ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯕꯤꯅꯥ ꯃꯣꯏꯔꯥꯡ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯕꯣꯌꯥꯏꯒꯤ ꯃꯆꯥ ꯅꯤꯉꯣꯜ ꯇꯔꯦꯠ ꯄꯣꯛꯂꯝꯃꯤ꯫ ꯃꯆꯥꯅꯨꯄꯥ ꯌꯥꯎꯗꯕꯅ ꯃꯔꯝ ꯑꯣꯏꯗꯨꯅ ꯅꯨꯡꯇꯤ ꯅꯨꯃꯤꯠ ꯈꯨꯗꯤꯡꯒꯤ ꯏꯃꯨꯡ ꯏꯔꯥꯡ ꯍꯧꯔꯝꯃꯤ꯫ ꯑꯗꯨꯕꯨ ꯃꯆꯥꯁꯤꯡ ꯑꯁꯤ ꯃꯄꯥꯅ ꯑꯣꯏꯍꯟꯅꯤꯡꯕ, ꯇꯧꯍꯟꯅꯤꯡꯕ ꯄꯨꯝꯕꯗꯤ ꯄꯥꯡꯊꯣꯛꯂꯝꯃꯤ꯫ ꯅꯣꯡꯃꯒꯤ ꯅꯨꯃꯤꯠ ꯑꯃꯗꯅꯤ ꯏꯕꯦꯝꯍꯜꯅ, "ꯏꯅꯥꯎꯁꯤꯡ, ꯅꯈꯣꯏꯕꯨ ꯀꯗꯥꯏ ꯀꯗꯥꯏ ꯂꯩꯒꯦ?" ꯌꯥꯏꯃꯕꯤꯅ, "ꯏꯆꯦ, ꯑꯩꯈꯣꯏ ꯃꯅꯤꯡꯂꯣꯝꯗ ꯂꯩꯌꯦ, ꯀꯔꯤ ꯍꯥꯏꯒꯦ?" "ꯍꯩ, ꯄꯥꯕꯗꯣ ꯃꯤꯀꯞ ꯊꯣꯛꯂꯛꯑꯝꯃꯤ꯫ ꯅꯈꯣꯏ ꯄꯥꯕꯒꯤ ꯀꯔꯤ ꯀꯔꯤꯅꯣ ꯆꯥꯅ ꯊꯛꯅꯕ ꯈꯔ ꯁꯦꯝꯃꯨꯗꯅ꯫" ꯄꯤꯛꯇ꯭ꯔꯨꯅ, "ꯑꯁ, ꯁꯦꯝꯕꯨꯗꯤ ꯁꯦꯝꯃꯕꯅꯤ ꯏꯆꯦ, ꯑꯗꯨ ꯄꯥꯕꯁꯦ ꯄꯤꯖꯗꯕꯅꯗꯤ ꯐꯔꯕꯅꯤ꯫ ꯑꯩꯈꯣꯏꯅ ꯂꯨꯅ ꯇꯧꯃꯟꯗꯅ ꯃꯥ ꯅꯥꯎ ꯆꯥꯎꯔꯕꯅꯤ꯫ ꯅꯣꯡꯍꯦꯛ ꯉꯥꯟꯕꯗꯒꯤ ꯌꯨꯗ ꯊꯛꯂꯒ ꯂꯩ꯫ ꯑꯗꯨꯒ ꯑꯩꯈꯣꯏꯒꯤꯗꯃꯛ ꯑꯃꯨꯛ ꯏꯔꯥꯡ ꯇꯧꯔꯛꯑꯅꯤ ꯑꯩꯈꯣꯏꯗ ꯑꯃꯨꯛ꯫ ꯑꯩꯈꯣꯏꯗ ꯅꯠꯇꯅ ꯏꯃꯥꯗꯁꯨ ꯑꯃꯨꯛ ꯏꯔꯥꯡ ꯇꯧꯗꯣꯏꯕ꯫ ꯍꯩ ꯍꯩ, ꯐꯅ ꯑꯣꯏꯗꯨꯅꯁꯨ ꯑꯩꯈꯣꯏꯕꯨ ꯄꯣꯛꯄꯤꯔꯤꯕ ꯄꯥꯕꯅꯤꯅꯦ꯫ ꯑꯗꯨꯝꯅ ꯍꯥꯏꯕ ꯐꯠꯇꯦꯅꯦ ꯅꯣꯏꯕꯣ꯫ ꯑꯗꯨꯅꯅꯦ, ꯀꯗꯥꯏꯗ ꯀꯔꯤ ꯁꯣꯏꯈꯤꯅꯤ ꯌꯦꯡꯁꯤꯟꯕ ꯃꯊꯧ ꯇꯥꯏꯀꯣ꯫ ꯅꯣꯡꯃꯗꯤ ꯄꯥꯕꯁꯨ ꯃꯕꯨꯛ ꯄꯦꯟꯗꯅ ꯑꯩꯈꯣꯏꯕꯨ ꯂꯨꯅ ꯆꯥꯟꯅ ꯇꯧꯕꯤꯔꯛꯇꯣꯏꯅꯤ꯫ ꯃꯇꯝꯗꯣ ꯋꯥꯔꯁꯨ ꯋꯥꯅ ꯉꯥꯏꯕ ꯇꯥꯕꯅꯤ꯫" ꯃꯉꯥꯜ ꯁꯅꯥꯅ, "ꯉꯥꯏꯕꯨꯗꯤ ꯉꯥꯏ ꯍꯥꯏꯕꯕꯨ ꯏꯆꯦ, ꯀꯨꯏꯗꯤ ꯀꯨꯏꯈ꯭ꯔꯦꯗ꯫ ꯑꯣꯟꯊꯣꯛꯅꯁꯨ ꯋꯥꯔꯦ ꯑꯩꯈꯣꯏꯗꯤ꯫" "ꯍꯩ ꯍꯩ, ꯑꯗꯨꯝꯅ ꯍꯥꯏꯕ ꯐꯠꯇꯦꯀꯣ꯫ ꯍꯥꯏꯅꯔꯤꯉꯩꯁꯤꯗ ꯄꯥꯕ ꯍꯧꯒꯠꯂꯛꯂ ꯃꯥꯜꯂꯦ꯫ ꯍꯩ, ꯌꯥꯏꯃꯕꯤ, ꯆꯠꯂꯣ꯫ ꯄꯥꯕꯒꯤ ꯆꯥꯕ ꯌꯥꯕ ꯀꯩꯅꯣ ꯈꯔ ꯄꯤꯔꯨꯆꯣꯕ꯫" "ꯍꯣꯏ, ꯏꯆꯦ꯫" "ꯍꯩ, ꯏꯆꯥꯁꯥ, ꯅꯈꯣꯏ ꯀꯗꯥꯏ ꯀꯗꯥꯏ ꯂꯩ? ꯅꯃꯥꯅ ꯀꯗꯥꯏ ꯆꯠꯈ꯭ꯔꯦ?" ꯏꯕꯦꯝꯍꯜꯅ, "ꯄꯥꯕ, ꯏꯃꯥꯗꯤ ꯑꯕꯣꯛꯈꯣꯏꯗ ꯆꯠꯈꯤꯕꯅꯤ, ꯀꯨꯏꯔꯛꯑꯣꯏ ꯍꯥꯏꯔꯝꯕꯅꯤ꯫ ꯍꯟꯕꯨ ꯍꯜꯂꯅꯤ ꯉꯥꯏꯍꯥꯛ ꯂꯩꯔꯗꯤ꯫" "ꯆꯠꯈ꯭ꯔ ꯄꯣꯠꯅꯤ꯫ ꯃꯥꯒꯤ ꯃꯄꯥ ꯑꯃꯁꯤꯁꯨ ꯀꯔꯤꯅꯣ?" ꯏꯕꯦꯝꯍꯜꯅ, "ꯑꯕꯣꯛꯇꯣ ꯃꯊꯟꯇ ꯂꯩꯕꯗꯨꯗ ꯑꯩꯈꯣꯏ ꯑꯃꯅ ꯂꯩꯕꯤꯔꯨꯕꯁꯨ ꯅꯠꯇꯦ꯫ ꯄꯥꯕꯅ ꯆꯠꯀꯦꯁꯨ ꯌꯥꯗꯕꯅꯤꯅ ꯏꯃꯥꯅ ꯈꯔ ꯈꯔ ꯆꯠꯄꯤꯗ꯭ꯔꯗꯤ ꯄꯥꯕ, ꯑꯕꯣꯛꯇꯣ ꯑꯍꯜ ꯑꯣꯏꯁꯤꯜꯂꯛꯂꯕꯅꯤ꯫ ꯁꯤꯗꯁꯨ ꯂꯩꯌꯨ ꯌꯥꯗꯦ ꯑꯕꯣꯛꯇꯣ꯫" "ꯁꯤꯗ ꯂꯩꯌꯨ ꯌꯥꯗꯕꯗꯨꯗꯤ ꯑꯩꯈꯣꯏꯅ ꯀꯃꯥꯏ ꯇꯧꯅꯤ, ꯍꯥ? ꯀꯗꯥꯏ, ꯏꯁꯤꯡ ꯄꯨꯔꯛꯎ, ꯑꯩ ꯏꯁꯤꯡ ꯈꯔ ꯊꯛꯀꯦ꯫" ꯏꯕꯦꯝꯍꯜ ꯏꯁꯤꯡ ꯈꯔ ꯂꯧꯔꯒ ꯃꯄꯥꯗ ꯄꯤꯔꯝꯃꯤ꯫ ꯄꯤꯛꯇ꯭ꯔꯨꯅ ꯃꯄꯥ ꯇꯥꯗꯕꯤꯗ ꯃꯆꯦ ꯃꯉꯥꯜꯁꯅꯥꯗ ꯇꯨꯃꯤꯟꯅ ꯋꯥ ꯍꯥꯏꯔꯝꯃꯤ꯫ "ꯏꯆꯦ, ꯏꯆꯦ, ꯄꯥꯕꯁꯤ ꯌꯦꯡꯉꯨꯗꯣ, ꯌꯥꯝꯅ ꯋꯥꯈꯜ ꯇꯥꯕꯒ ꯃꯥꯟꯗ꯭ꯔꯁꯦ? ꯌꯨ ꯉꯥꯎꯊꯣꯔꯛꯄꯗꯗꯤ ꯂꯣꯏꯔꯦ ꯑꯃꯨꯛꯇꯣꯏꯕ, ꯃꯤꯒ ꯃꯥꯟꯖꯗꯦ꯫" ꯃꯉꯥꯜꯁꯅꯥꯅ, "ꯍꯩ, ꯇꯨꯃꯤꯟ ꯂꯩꯌꯨ, ꯇꯥꯅꯤ ꯃꯥꯒꯤ ꯍꯧꯅꯕꯤꯗꯣ ꯇꯧꯔꯛꯇꯅꯕ ꯅꯪ꯫" "ꯆꯨꯝꯕꯨ ꯆꯨꯝꯗ꯭ꯔꯣ ꯑꯩꯅ ꯍꯥꯏꯁꯤꯕꯣ? ꯌꯦꯡꯉꯨꯅꯦ, ꯍꯧꯖꯤꯛ ꯂꯩꯔꯤ ꯃꯑꯣꯡꯁꯤꯗꯕꯨ ꯀꯅꯥꯅ ꯃꯥꯒꯤ ꯌꯨ ꯉꯥꯎꯕꯒꯤ ꯐꯤꯕꯝꯗꯨꯕꯨ ꯊꯥꯖꯗꯣꯏꯅꯣꯕ? ꯌꯨ ꯉꯥꯎꯕ ꯍꯥꯏꯕꯁꯤꯗꯤ ꯃꯁꯥ ꯐꯥꯎꯕ ꯀꯔꯤꯝꯇ ꯈꯪꯕ ꯅꯠꯇꯦ꯫ ꯑꯗꯨꯅꯅꯤ ꯄꯥꯕꯁꯨ ꯅꯤꯡꯉꯝꯗꯕꯒꯤ, ꯄꯦꯟꯗꯕꯒꯤ ꯌꯨ ꯊꯛꯂꯒ ꯐꯣꯡꯗꯣꯛꯂꯤꯕꯅꯤ꯫ ꯑꯗꯨꯕꯨ ꯑꯩꯈꯣꯏꯅ ꯂꯥꯟꯕꯁꯨ ꯅꯠꯇꯦ꯫ ꯅꯨꯄꯥ ꯄꯣꯛꯇꯕꯒꯤꯕꯨ ꯑꯩꯈꯣꯏ ꯂꯣꯏꯅꯃꯛ ꯍꯦꯛꯇ ꯋꯥꯍꯜꯂꯦ ꯍꯥꯏꯕ꯫ ꯌꯥꯔꯦꯁꯦ, ꯑꯩꯈꯣꯏꯒꯤ ꯂꯥꯏꯕꯛꯇ ꯇꯝꯂꯝꯂꯕꯅꯤ ꯍꯥꯏꯅ ꯈꯜꯂꯁꯤ꯫ ꯅꯣꯡꯃꯗꯤ ꯄꯥꯕꯁꯨ ꯁꯣꯏꯗꯅ ꯋꯥꯈꯜ ꯇꯥꯖꯔꯛꯁꯅꯤ꯫ ꯃꯇꯝꯗꯣ ꯉꯥꯏꯕ ꯇꯥꯕꯅꯤ, ꯀꯩꯗꯧꯔꯒꯦ?" "ꯋꯥꯗꯧꯔꯤꯗ ꯑꯩꯈꯣꯏꯗꯤ꯫ ꯃꯈꯣꯏ ꯃꯈꯣꯏꯅ ꯒ꯭ꯌꯥꯟ ꯇꯥꯕꯤꯔꯗꯤ ꯃꯆꯥꯁꯤꯡ ꯑꯣꯏꯕ ꯑꯩꯈꯣꯏꯁꯦ ꯋꯥꯔꯝꯃꯣꯏꯗꯕꯅꯤ꯫ ꯃꯈꯣꯏ ꯃꯈꯣꯏꯅ ꯒ꯭ꯌꯥꯟ ꯍꯦꯛ ꯇꯥꯕꯤꯗ꯭ꯔꯕꯗꯒꯤ ꯑꯩꯈꯣꯏꯁꯨ ꯀꯩꯁꯨ ꯂꯣꯏꯅ ꯋꯥꯍꯜꯂꯦ ꯑꯋꯣꯏꯕ꯫" "ꯌꯥꯔꯦ, ꯌꯥꯔꯦ, ꯇꯣꯛꯑꯣ꯫ ꯑꯃꯨꯛ ꯇꯥꯔꯒꯅꯦ ꯏꯔꯥꯡ ꯑꯃꯨꯛ ꯍꯧꯔꯛꯅꯕꯅꯤ꯫ ꯑꯗꯨꯒꯤ ꯁꯔꯨꯛ ꯂꯥꯛꯑꯣ, ꯀꯔꯤ ꯀꯔꯤꯅꯣ ꯊꯕꯛ ꯈꯔ ꯂꯣꯏꯁꯤꯜꯂꯨꯁꯤ꯫" ꯑꯁꯨꯝꯅ ꯍꯥꯏꯅꯔꯗꯨꯅ ꯃꯆꯤꯟ ꯃꯅꯥꯎꯁꯤꯡ ꯑꯗꯨ ꯃꯥꯅ ꯃꯥꯅ ꯊꯣꯛꯄ ꯊꯕꯛ ꯇꯧꯅꯔꯝꯃꯤ꯫ ꯃꯊꯪꯒꯤ ꯅꯨꯃꯤꯠꯅꯤ꯫ ꯃꯈꯣꯏ ꯅꯤꯉꯣꯜ ꯇꯔꯦꯠꯃꯛ ꯅꯨꯡꯇꯤꯒꯤ ꯃꯇꯧꯒꯨꯝ ꯃꯥꯒꯤ ꯃꯥꯒꯤ ꯃꯊꯧ ꯄꯥꯡꯊꯣꯛꯅꯔꯝꯃꯤ꯫ ꯌꯥꯏꯃꯕꯤꯅ, "ꯑꯩꯈꯣꯏꯒꯤ ꯆꯥꯛꯇꯨꯕꯨ ꯂꯣꯏꯗ꯭ꯔꯤꯕ ꯖꯥꯠꯂꯥ? ꯍꯣ ꯏꯆꯦ ꯆꯥꯛ ꯊꯣꯡꯕꯤ, ꯆꯥꯛꯇꯨꯕꯨ ꯂꯣꯏꯗ꯭ꯔꯤꯕꯣ?" ꯑꯅꯤꯁꯨꯕꯤꯅ, "ꯍꯣ ꯂꯣꯏꯗꯧꯔꯕꯅꯦ, ꯆꯥꯛ ꯌꯥꯝꯅ ꯂꯥꯝꯃꯕꯣ?" "ꯍꯣꯏꯅꯦ ꯂꯥꯝꯃꯤꯅꯦ, ꯉꯁꯥꯏꯗꯒꯤ ꯑꯩꯅ ꯇꯧꯔꯤꯕ ꯊꯕꯛꯁꯦ ꯍꯨꯃꯥꯡ ꯇꯥꯈ꯭ꯔꯕ ꯊꯕꯛꯅꯤ꯫ ꯅꯈꯣꯏ ꯀꯅꯥꯝꯇꯅ ꯁꯤꯡꯁꯤꯡꯁꯦ ꯈꯥꯏꯕꯤꯌꯨ ꯌꯥꯗꯧ ꯅꯠꯇꯦ꯫ ꯁꯤꯡ ꯈꯥꯏꯕꯁꯤꯗꯤꯕ ꯈ꯭ꯋꯥꯡꯅ ꯃꯔꯣꯜ ꯑꯃ ꯅꯥꯔꯤꯕ, ꯍꯨꯃꯥꯡꯒꯁꯦ ꯆꯤꯔꯤ ꯆꯤꯔꯤ ꯍꯦꯛꯇ ꯆꯦꯟꯊꯕ ꯖꯥꯠꯅꯤ꯫ ꯃꯁꯤ ꯈꯪꯗꯅ ꯅꯈꯣꯏꯅ ꯌꯥꯗ꯭ꯔꯤꯕ ꯑꯣꯏꯔꯤꯅꯤ꯫" ꯃꯔꯤꯁꯨꯕꯤꯗꯨꯅ, "ꯑꯗꯨꯕꯨꯗꯤ ꯑꯩꯅ ꯐꯤ ꯁꯥꯔꯤꯕꯁꯤꯁꯨ ꯏꯆꯦꯅ ꯍꯩꯕ ꯄꯣꯠ ꯅꯠꯇꯦꯗ, ꯅꯠꯇ꯭ꯔꯣ ꯏꯆꯦ?" ꯌꯥꯏꯃꯕꯤꯅ, "ꯍꯣꯏꯅꯦ, ꯍꯣꯏꯅꯦ, ꯑꯗꯨꯕꯨꯕ ꯑꯩꯅ ꯁꯨꯔꯤꯕ ꯊꯕꯛꯁꯤꯅ ꯍꯦꯟꯅ ꯍꯦꯜꯂꯝꯒꯅꯤ ꯋꯥꯕꯗꯤ꯫" ꯃꯉꯥꯜꯁꯅꯥꯅ, "ꯍꯣ, ꯑꯗꯨꯕꯨꯗꯤ ꯃꯥꯅ ꯃꯥꯅ ꯇꯧꯕ ꯊꯕꯛꯅ ꯊꯕꯛ ꯑꯣꯏꯅ ꯈꯟꯕ ꯍꯥꯏꯁꯤꯗꯤ ꯃꯍꯧꯁꯥꯅꯤ ꯏꯆꯦ꯫ ꯑꯩꯁꯨ ꯏꯪꯈꯣꯜ ꯀꯣꯏꯔꯤꯕꯁꯤꯅꯤ꯫ ꯑꯩꯅ ꯏꯪꯈꯣꯜ ꯀꯣꯏꯔꯒ ꯃꯅꯥ ꯃꯁꯤꯡꯁꯦ ꯋꯥꯠꯇꯅ ꯊꯥꯕꯒꯤ ꯅꯠꯇ꯭ꯔꯣ ꯑꯩꯈꯣꯏꯅ ꯋꯥꯠꯇ ꯄꯥꯗꯅ ꯆꯥꯕ ꯐꯪꯖꯔꯤꯁꯤꯕꯣ?" ꯌꯥꯏꯃꯕꯤꯅ, "ꯏꯁ, ꯅꯪꯒꯤꯗꯨꯗꯤ ꯌꯥꯝꯅ ꯂꯥꯏꯗ, ꯁꯨꯝ ꯐꯝꯅ ꯐꯝꯅ ꯁꯨꯕ ꯌꯥꯕ ꯊꯕꯛꯅꯤ꯫ ꯅꯪꯒꯤ ꯍꯥꯏꯕꯕꯨ ꯑꯃꯨꯔꯛ ꯊꯥꯈꯤꯕ ꯃꯅꯥ ꯃꯁꯤꯡ ꯑꯗꯣ ꯅꯣꯡꯃꯒꯤ ꯏꯁꯤꯡ ꯉꯥꯏꯍꯥꯛ ꯉꯥꯏꯍꯥꯛ ꯆꯥꯏꯕ ꯑꯗꯨ ꯈꯛꯇꯅꯤ꯫" ꯃꯉꯥꯜ ꯁꯅꯥꯅ, "ꯏꯁ, ꯏꯁꯤꯡ ꯆꯥꯏꯕꯁꯤꯁꯨ ꯋꯥꯈ꯭ꯔꯕ ꯊꯕꯛꯅꯤꯗ꯫ ꯀꯩꯅꯣ, ꯏꯁꯤꯡꯁꯦ ꯐꯖꯅ ꯆꯥꯏꯗ꯭ꯔꯕꯗꯤ ꯊꯥꯔꯤꯕ ꯃꯅꯥ ꯃꯁꯤꯡꯁꯤꯡꯁꯦ ꯃꯍꯩ ꯌꯥꯜꯂꯣꯏꯗꯧꯔꯤꯅꯤ꯫ ꯑꯩꯒꯤ ꯃꯄꯥꯟꯅ ꯅꯈꯣꯏ ꯂꯦꯝꯅ ꯄꯥꯅ ꯆꯥꯕ ꯐꯪꯂꯤꯕꯅꯤ, ꯅꯠꯇ꯭ꯔꯅꯦ ꯏꯆꯦ?" "ꯍꯣꯏ, ꯍꯣꯏ, ꯆꯨꯝꯃꯤ, ꯆꯨꯝꯃꯦ ꯏꯅꯥꯎꯅ ꯍꯥꯏꯕ꯫ ꯑꯗꯣ ꯌꯥꯔꯦ, ꯏꯆꯦ ꯑꯍꯜꯗꯣ ꯉꯁꯥꯏꯗꯒꯤ ꯆꯥꯛ ꯊꯣꯡꯕ ꯆꯪꯈꯤꯕꯅꯤ, ꯂꯣꯏꯗ꯭ꯔꯤꯕ꯭ꯔꯥ ꯈꯪꯗꯦ, ꯑꯃꯨꯛꯇ ꯌꯦꯡꯉꯨꯆꯣ꯫ ꯑꯗꯨꯒ ꯏꯃꯥꯗꯨꯅ ꯀꯥꯏ ꯂꯩꯈ꯭ꯔꯒꯦ?" ꯃꯉꯥꯜ ꯁꯅꯥꯅ, "ꯍꯣꯏ, ꯍꯣꯏ, ꯌꯦꯡꯂꯨꯒꯦ ꯑꯗꯨꯕꯨꯗꯤ꯫ ꯑꯗꯣ ꯏꯃꯥꯗꯤ ꯈꯪꯗꯦ ꯑꯩꯁꯨ ꯀꯗꯥꯏ ꯂꯩꯈꯤꯕꯅꯣ ꯍꯥꯏꯕ꯫ ꯑꯩ ꯏꯃꯥ ꯊꯤꯕꯅ ꯍꯦꯟꯅ ꯇꯟꯈ꯭ꯔꯦꯀꯣ꯫ ꯏꯅꯥꯎ, ꯅꯪ ꯑꯝꯇ ꯌꯦꯡꯉꯨꯆꯣ ꯆꯠꯂꯣ꯫ ꯏꯃꯥꯁꯨ ꯄꯥꯕꯁꯨ ꯂꯩꯕ ꯎꯗꯦ, ꯑꯃꯨꯛꯇ ꯌꯦꯡꯉꯨꯆꯣ꯫" ꯑꯄꯥꯏꯕꯤꯅ, "ꯍꯣꯏ, ꯍꯣꯏ, ꯏꯆꯦ, ꯑꯩꯅ ꯄꯥꯈꯣꯟ ꯆꯠꯅꯕ ꯂꯩꯕꯅꯤꯅ ꯌꯦꯡꯂꯨꯕ ꯇꯥꯕꯅꯤ꯫ ꯑꯗꯨꯕꯨ ꯏꯃꯥꯗꯣ ꯄꯥꯕ ꯊꯤꯕ ꯆꯠꯈꯤꯕ ꯃꯥꯜꯂꯤꯗ ꯑꯩꯗꯤ꯫" ꯃꯉꯥꯜ ꯁꯅꯥꯅ, "ꯈꯪꯗꯦ, ꯈꯪꯗꯦ, ꯅꯪꯅ ꯐꯪꯅꯕ ꯊꯤꯔꯛꯎ꯫" ꯑꯄꯥꯏꯕꯤ ꯑꯗꯨꯅ ꯃꯃꯥ ꯃꯄꯥꯕꯨ ꯊꯤꯕ ꯊꯣꯔꯛꯂꯝꯃꯤ꯫ ꯑꯗꯨꯕꯨ ꯃꯄꯥ ꯑꯗꯨꯅ ꯌꯨ ꯇꯞꯇꯥ ꯃꯈꯩ ꯉꯥꯎꯁꯤꯜꯂꯒ ꯃꯃꯥꯕꯨ ꯇꯥꯟꯅ ꯇꯥꯟꯅꯗꯨꯅ ꯐꯨꯒꯗꯧꯒꯤ ꯇꯧꯔꯤꯕꯗꯨ ꯎꯕꯗ ꯃꯆꯥꯅꯨꯄꯤꯗꯨ ꯆꯦꯟꯁꯤꯟꯈꯤꯔꯝꯃꯤ꯫ "ꯍꯩꯃꯥ, ꯍꯩꯃꯥ, ꯕꯥꯕꯥ, ꯏꯃꯥ, ꯀꯩꯅꯣ ꯇꯧꯔꯛꯏꯕꯁꯤꯅ?" "ꯕꯦꯝꯃ, ꯆꯦꯟꯁꯤ, ꯆꯦꯟꯁꯤ, ꯆꯠꯂꯣ꯫ ꯅꯄꯥꯁꯦ ꯑꯩꯕꯨ ꯐꯨꯒꯅꯤ ꯍꯥꯏꯗꯨꯅ ꯀꯣꯏꯇꯥꯟ ꯇꯥꯟꯅꯔꯦ ꯉꯁꯥꯏꯗꯒꯤꯅꯤ꯫ ꯂꯥꯛꯑꯣ, ꯆꯦꯟꯁꯤ ꯂꯥꯛꯑꯣ, ꯏꯕꯦꯝꯃ꯫" "ꯍꯩꯃꯥ, ꯉꯥꯏꯈꯣ ꯏꯃꯥ, ꯄꯥꯕꯁꯦ ꯃꯊꯟ ꯆꯠꯄ ꯉꯝꯕꯣꯏ ꯉꯝꯗꯕꯣꯏ ꯊꯅꯝꯕ ꯌꯥꯕ꯭ꯔꯣ? ꯑꯩ ꯀꯧꯁꯤꯜꯂꯛꯂꯒ ꯂꯥꯛꯃꯤꯟꯅꯔꯒꯦ꯫ ꯏꯃꯥ, ꯆꯪꯉꯝꯃꯣ ꯌꯨꯝꯗ꯫" "ꯏꯕꯦꯝꯃ, ꯆꯪꯉꯨꯔꯅꯨ ꯅꯄꯥꯒꯤ ꯃꯅꯥꯛꯇ꯫ ꯂꯥꯛꯑꯣ, ꯆꯦꯟꯁꯤ꯫ ꯅꯄꯥꯁꯦ ꯌꯨ ꯌꯥꯝꯅ ꯉꯥꯎꯔꯦ꯫" "ꯑꯁ, ꯌꯥꯅꯤꯁꯦ, ꯏꯃꯥ ꯆꯪꯉꯣ꯫" "ꯍꯥꯏ, ꯕꯦꯝꯃ, ꯂꯥꯛꯑꯣ ꯍꯥꯏꯕꯅꯤꯅꯦ ꯅꯪꯕꯣ꯫ ꯅꯄꯥꯁꯦ ꯃꯆꯤꯡ ꯑꯃ ꯇꯧꯕꯅꯤꯅꯦ ꯃꯁꯦ꯫" ꯕꯣꯌꯥꯏ ꯌꯨ ꯇꯞ ꯇꯥꯅ ꯉꯥꯎꯁꯤꯜꯂꯒ ꯃꯈꯨꯠꯇ ꯆꯩ ꯑꯃ ꯄꯥꯏꯗꯨꯅ ꯉꯥꯡ ꯉꯥꯡꯗꯨꯅ ꯆꯠꯄ ꯉꯝꯕꯣꯏ ꯉꯝꯗꯕꯣꯏ ꯇꯧꯗꯨꯅ ꯂꯥꯛꯂꯝꯃꯤ꯫ "ꯍꯩ, ꯅꯨꯄꯤ, ꯉꯥꯏꯈꯣ꯫ ꯅꯪ ꯑꯩꯅ ꯉꯥꯏꯈꯣ ꯍꯥꯏꯔꯒ ꯀꯔꯤꯒꯤꯅꯣ ꯅꯪꯅ ꯆꯦꯜꯂꯤꯕꯗꯤ, ꯍꯥ? ꯑꯩꯕꯨ ꯎꯁꯤꯠꯇ꯭ꯔꯤꯕ꯭ꯔꯣ? ꯂꯩꯔꯝꯃꯨ ꯅꯪ꯫ ꯉꯁꯤ ꯅꯪ ꯅꯄꯥꯝꯗ ꯆꯠꯀꯗꯧꯅꯤ ꯅꯪ꯫" "ꯑꯁ, ꯄꯥꯕ, ꯀꯩꯅꯣ ꯇꯧꯔꯤꯁꯤꯕꯣ? ꯃꯤ ꯃꯌꯥꯝ ꯃꯥꯡꯁꯤꯗ ꯏꯀꯥꯏꯖꯗ꯭ꯔꯣ ꯄꯥꯕꯕꯣ? ꯂꯥꯛꯑꯣ, ꯌꯨꯝꯗ ꯆꯪꯉꯁꯤ꯫" "ꯍꯦ, ꯑꯩ ꯑꯗꯨꯒꯨꯝꯕ ꯌꯥꯕ ꯃꯤꯔꯥ? ꯍꯥ? ꯑꯩꯅ ꯉꯁꯤ ꯌꯨ ꯊꯛꯂꯤꯕꯁꯦ, ꯑꯩꯒꯤ ꯅꯤꯡꯕ ꯊꯨꯡꯗꯕ ꯂꯩꯔꯤꯕꯁꯤꯗꯤ ꯅꯈꯣꯏꯅ ꯎꯕꯤꯕ꯭ꯔꯥ? ꯆꯠꯈ꯭ꯔꯣ, ꯆꯠꯂꯣ꯫ ꯅꯁꯛꯁꯤꯡꯗꯨ ꯌꯦꯡꯅꯤꯡꯗꯦ꯫" "ꯄꯥꯕ, ꯀꯩꯅꯣ ꯄꯥꯕꯅ ꯍꯥꯏꯕꯤꯔꯤꯕꯗꯨꯕꯣ? ꯄꯥꯕ, ꯅꯆꯥ ꯑꯩꯈꯣꯏꯕꯨ ꯅꯨꯡꯁꯤꯗ꯭ꯔꯕ꯭ꯔꯣ? ꯂꯥꯛꯑꯣ, ꯆꯪꯉꯁꯤ ꯄꯥꯕ꯫" "ꯍꯦ, ꯀꯅꯥꯒꯤ ꯆꯪꯕ? ꯍꯥ? ꯆꯠꯈ꯭ꯔꯣ ꯆꯠꯂꯣ꯫ ꯑꯩꯅ ꯆꯠꯈ꯭ꯔꯣ ꯍꯥꯏꯗꯅ꯫ ꯅꯁꯛꯁꯤꯡꯗꯨ ꯌꯦꯡꯅꯤꯡꯗꯦ ꯑꯩ꯫ ꯑꯩ ꯑꯩꯒꯤ ꯏꯆꯥꯅꯨꯄꯥ ꯄꯥꯝꯃꯤ, ꯏꯆꯥꯅꯨꯄꯥ꯫ ꯅꯈꯣꯏ ꯀꯅꯥꯝꯇ ꯑꯩꯅ ꯌꯦꯡꯅꯤꯡꯗꯦ꯫ ꯑꯩꯒꯤ ꯏꯆꯥꯅꯨꯄꯥ, ꯏꯆꯥꯅꯨꯄꯥ ꯅꯠꯇꯅ ꯅꯈꯣꯏ ꯑꯩꯒꯤ ꯏꯆꯥ ꯑꯝꯇ ꯅꯠꯇꯦ꯫ ꯀꯩꯅꯣ ꯄꯥꯕꯅ ꯍꯥꯏꯕꯤꯔꯤꯕꯗꯨꯕꯣ? ꯄꯥꯕꯕꯨ ꯉꯥꯎꯔꯕ꯭ꯔꯣ? ꯅꯆꯥ ꯑꯩꯈꯣꯏ ꯅꯤꯉꯣꯜ ꯃꯌꯥꯝ ꯄꯣꯛꯁꯤꯜꯂꯒ ꯍꯧꯖꯤꯛꯇ ꯏꯆꯥꯅꯨꯄꯥ ꯄꯥꯝꯃꯤ ꯍꯥꯏꯕ, ꯅꯨꯄꯥ ꯌꯥꯎꯗꯕꯒꯤꯕꯨ ꯌꯨ ꯑꯗꯨꯝ ꯊꯛꯂꯒ ꯂꯩꯔꯤꯕꯁꯤꯕꯣ? ꯑꯩꯈꯣꯏꯗꯤ ꯃꯤ ꯅꯠꯇ꯭ꯔꯕꯣ ꯄꯥꯕ? ꯑꯩꯈꯣꯏꯅ ꯅꯨꯄꯥꯒꯤ ꯊꯕꯛ ꯏꯪꯈꯥꯡꯁꯨ ꯂꯣꯏꯅ ꯇꯧꯏ꯫ ꯀꯔꯤꯕꯨ ꯋꯥꯠꯂꯝꯒꯦ ꯄꯥꯕꯒꯤ? ꯄꯥꯕꯒꯤ ꯃꯅꯤꯡ ꯀꯩꯗ ꯊꯨꯡꯖꯒꯦꯕ? ꯍꯦ, ꯇꯥꯅꯤꯡꯗꯦ, ꯇꯥꯅꯤꯡꯗꯦ, ꯇꯥꯅꯤꯡꯗꯦ ꯍꯥꯏꯔꯤꯁꯤꯅꯦ ꯑꯩꯅ꯫ ꯑꯩ ꯏꯆꯥ ꯅꯨꯄꯥ ꯄꯥꯝꯃꯤ, ꯈꯪꯉꯤꯗꯅ꯫ ꯑꯁꯨꯝꯅ ꯕꯣꯌꯥꯏꯅ ꯂꯥꯎꯔ ꯂꯥꯎꯔꯒ ꯂꯥꯛꯄꯅ ꯂꯩꯀꯥꯏꯒꯤ ꯃꯤ ꯑꯆꯠ ꯑꯋꯣꯡ ꯈꯔꯅ ꯎꯔꯝꯃꯤ꯫ ꯅꯨꯄꯥ ꯑꯃꯅ, "ꯇꯧꯔꯤꯁꯤ ꯌꯦꯡꯉꯨꯅꯦ, ꯃꯁꯤꯒꯤ ꯕꯣꯌꯥꯏ ꯍꯥꯏꯕ ꯅꯨꯄꯥꯁꯦ ꯃꯆꯥ ꯅꯤꯉꯣꯜꯁꯤꯡꯁꯤꯅ ꯂꯣꯏꯅ ꯊꯕꯛ ꯏꯪꯈꯥꯡ ꯇꯧꯗꯨꯅ ꯂꯩꯔꯦ꯫ ꯑꯗꯨꯒ ꯃꯥꯅ ꯃꯆꯥ ꯄꯤꯕ ꯌꯥꯎꯗꯦ ꯍꯥꯏꯗꯅ ꯃꯇꯨ ꯃꯆꯥꯗ ꯑꯣꯠꯅꯔꯤꯕꯁꯦ, ꯃꯁꯤ ꯈꯔꯗꯤ ꯍꯦꯟꯃꯜꯂꯕꯅꯤ꯫ ꯃꯁꯤ ꯃꯌꯥꯝꯅ ꯋꯥꯔꯛꯇ꯭ꯔꯕꯗꯤ ꯌꯥꯔꯣꯏ ꯃꯁꯤ꯫ ꯍꯣꯏꯅꯦ, ꯑꯗꯨꯅꯤꯅꯦ꯫ ꯃꯥꯒꯤ ꯃꯑꯣꯡ ꯃꯇꯧꯁꯤꯗꯤ ꯑꯩꯈꯣꯏꯒꯤ ꯏꯆꯥ ꯅꯤꯉꯣꯜꯁꯤꯡꯁꯤꯅ ꯎꯔꯒ ꯁꯣꯏꯗꯅ ꯃꯤꯄꯥꯏꯅꯕ ꯇꯥꯔꯦ ꯇꯧꯔꯤꯁꯦ꯫" ꯅꯨꯄꯥ ꯑꯗꯨꯅ, "ꯑꯩꯈꯣꯏꯕꯨ ꯑꯃꯨꯛꯇ ꯍꯥꯏꯔꯨꯁꯤꯔꯣ? ꯀꯝꯗꯧꯁꯤꯒꯦ ꯇꯧꯔꯤꯁꯤꯕꯣ?" "ꯍꯥꯏꯔꯨꯕꯅꯗꯤ ꯆꯨꯝꯃꯤ, ꯑꯗꯨꯕꯨ ꯉꯥꯏꯈꯣ꯫ ꯃꯥꯗꯤ ꯌꯨ ꯉꯥꯎꯔꯤꯕꯅꯤꯅ ꯍꯧꯖꯤꯛ ꯑꯩꯈꯣꯏꯅ ꯉꯥꯡꯂꯕꯁꯨ ꯀꯔꯤꯝꯇ ꯇꯥꯔꯣꯏ꯫ ꯃꯔꯝ ꯑꯗꯨꯅ ꯃꯆꯥꯗꯔ ꯃꯥꯒꯤ ꯅꯨꯄꯤꯗꯔ ꯀꯩꯅꯣ ꯍꯥꯏꯔꯨꯁꯤ꯫ ꯂꯥꯎ, ꯆꯪꯁꯤ꯫" ꯅꯨꯄꯥ ꯑꯃꯗꯨꯅ, "ꯏꯕꯦꯝꯃ, ꯏꯕꯦꯝꯃ, ꯏꯕꯦꯝꯃ, ꯀꯔꯤꯅꯣ, ꯀꯔꯤꯅꯣ ꯂꯝꯕꯤ ꯁꯣꯔꯣꯛꯁꯤ ꯇꯧꯔꯤꯕꯁꯤꯕꯣ?" "ꯇꯥꯗ, ꯑꯩ ꯀꯔꯤꯅꯣ ꯈꯪꯗ꯭ꯔꯦ꯫ ꯏꯁꯥꯁꯦ ꯃꯦꯟ ꯃꯥꯟ ꯑꯝꯇ ꯇꯥꯗ꯭ꯔꯦ꯫ ꯃꯁꯤꯒꯤ ꯅꯨꯄꯥꯁꯦ ꯃꯥꯅ ꯑꯩꯕꯨ ꯅꯨꯃꯤꯠ ꯈꯨꯗꯤꯡꯒꯤ ꯐꯨꯕꯗ ꯑꯩ ꯁꯤꯗꯧꯔꯦ꯫ ꯃꯆꯥ ꯄꯤꯕ ꯌꯥꯎꯗꯕꯒꯤꯕꯨ ꯑꯩꯅ ꯂꯥꯟꯕ꯭ꯔꯕ? ꯑꯩꯉꯣꯟꯗ ꯐꯨꯔꯒ ꯐꯒꯗ꯭ꯔꯕ?" "ꯌꯥꯔꯦ, ꯌꯥꯔꯦ, ꯃꯁꯤ ꯂꯝꯕꯤꯅꯤ, ꯐꯖꯗꯦ ꯃꯤꯌꯥꯝ ꯃꯃꯥꯡꯗ꯫ ꯑꯗꯨꯅ ꯉꯁꯤꯒꯤꯗꯤ ꯅꯈꯣꯏ ꯅꯤꯡꯊꯤꯅ ꯆꯪꯉꯨ꯫ ꯍꯌꯦꯡꯗꯣ ꯑꯩꯈꯣꯏ ꯂꯩꯀꯥꯏꯒꯤ ꯑꯍꯜ ꯈꯔ ꯇꯧꯔꯒ ꯃꯥꯕꯨ ꯋꯥꯈꯜ ꯇꯥꯅꯅꯕ ꯐꯖꯅ ꯍꯥꯏꯔꯒꯦ꯫" ꯕꯣꯌꯥꯏꯅ, "ꯑꯩ, ꯀꯅꯥ ꯀꯅꯥꯅꯣ?" ꯅꯨꯄꯥꯗꯨꯅ, "ꯕꯣꯌꯥꯏ, ꯑꯩꯈꯣꯏꯅꯤ꯫ ꯅꯪ ꯇꯥꯗꯅꯤ꯫ ꯅꯪ ꯉꯁꯤꯗꯤ ꯈꯔ ꯍꯦꯟꯖꯤꯜꯂ ꯃꯥꯜꯂꯦ꯫ ꯅꯌꯨꯝꯗ ꯅꯤꯡꯊꯤꯖꯅ ꯆꯪꯉꯨꯀꯣ꯫ ꯍꯌꯦꯡ ꯋꯥꯔꯤ ꯅꯤꯡꯊꯤꯅ ꯁꯥꯔꯁꯤ꯫" "ꯀꯔꯤ? ꯑꯩꯕꯨ ꯈꯔ ꯍꯦꯟꯖꯤꯟꯕ ꯍꯥꯏꯗꯤ? ꯍꯥ? ꯍꯌꯦꯡ ꯋꯥꯔꯤ ꯁꯥꯕ ꯍꯥꯏꯁꯤꯅ ꯀꯔꯤ? ꯍꯩ, ꯃꯦꯝꯃ, ꯀꯔꯤꯅꯣ ꯃꯈꯣꯏꯅ ꯍꯥꯏꯔꯤꯕꯁꯤ, ꯍꯥ? ꯅꯪꯅ ꯇꯥꯗ ꯈꯣꯏꯗ ꯀꯔꯤ ꯂꯥꯜꯂꯤ, ꯍꯥ? ꯇꯥꯗ ꯈꯣꯏ ꯃꯌꯥꯝ ꯁꯥꯎꯕꯤꯅꯨ꯫ ꯑꯩꯒꯤ ꯅꯨꯄꯤꯁꯦ ꯌꯥꯝꯅ ꯄꯪꯕꯅꯤ꯫ ꯃꯥꯅ ꯂꯥꯟꯗꯕ ꯑꯃꯠꯇ ꯂꯩꯇꯕꯅꯤ, ꯌꯥꯝ ꯂꯥꯟꯒꯟꯕꯅꯤ꯫ ꯌꯥꯅꯤ, ꯑꯩ ꯋꯥꯔꯛꯆꯒꯦ ꯃꯌꯥꯝ꯫ ꯂꯥꯟꯅꯤ, ꯌꯥꯝ ꯂꯥꯟꯅꯤꯕ꯫ ꯃꯁꯤ ꯅꯨꯄꯥꯁꯦ, ꯃꯁꯤꯒꯤ ꯍꯥꯛꯇꯛꯇ ꯑꯩ ꯆꯣꯞꯄ ꯏꯀꯥꯏꯕ ꯑꯗꯨꯝ ꯅꯪꯂꯕꯅꯤ꯫ ꯌꯥꯔꯦ, ꯌꯥꯔꯦ, ꯌꯥꯔꯦꯀꯣ꯫ ꯅꯪꯅ ꯋꯥꯔꯛꯇ꯭ꯔꯕꯁꯨ ꯌꯥꯔꯦ ꯀꯣ꯫ ꯆꯪꯉꯨ, ꯆꯪꯉꯨ꯫ ꯐꯅꯤ, ꯐꯅꯤ꯫ ꯃꯌꯥꯝ, ꯃꯌꯥꯝ, ꯖꯣꯏ, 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 ꯖꯣꯏ꯫ ꯑꯄꯥꯏꯕꯤꯅ, "ꯑꯁ, ꯀꯩꯅꯣ ꯄꯥꯕꯅ ꯇꯧꯔꯤꯁꯤꯕꯣ? ꯃꯥꯃ, ꯃꯥꯃꯈꯣꯏ, ꯄꯥꯕꯅ ꯂꯥꯟꯈꯤꯕ ꯌꯥꯎꯔꯕꯁꯨ ꯉꯥꯛꯄꯤꯌꯨ꯫ ꯃꯥꯃ, ꯑꯩ ꯏꯃꯨꯡꯗ ꯄꯨꯁꯤꯟꯖꯔꯒꯦ꯫" ꯂꯥꯟꯗꯦꯗ, ꯂꯥꯟꯗꯦꯗ꯫ ꯈꯔ ꯈꯖꯤꯛꯇꯤ ꯉꯥꯎꯔꯦ ꯅꯪꯒꯤ ꯄꯥꯕꯨꯡꯁꯦ꯫ ꯅꯤꯡꯊꯤꯅ ꯄꯣꯊꯥꯍꯜꯂꯨꯀꯣ꯫ ꯍꯌꯦꯡ ꯑꯩꯈꯣꯏ ꯂꯥꯛꯀꯦ, ꯑꯗꯨꯒ ꯅꯤꯡꯊꯤꯅ ꯋꯥꯔꯤꯗꯨ ꯁꯥꯔꯒꯦ ꯀꯣ꯫ ꯁꯨꯃꯥꯏꯅ ꯁꯨꯝ ꯇꯧꯔꯕꯗꯤ ꯅꯈꯣꯏ ꯋꯥꯔꯅꯤ꯫ ꯌꯥꯅꯤꯗ ꯃꯥꯃ, ꯑꯩꯈꯣꯏ ꯑꯗꯨꯝ ꯋꯥꯈꯜ ꯇꯥꯅꯕ ꯍꯥꯏꯔꯒꯦ꯫ ꯉꯁꯤꯒꯤꯗꯤ ꯄꯥꯕꯨ ꯋꯥꯔꯧꯕꯤꯅꯨ꯫ ꯄꯥꯕꯒꯤꯗꯃꯛ ꯂꯩꯀꯥꯏ ꯃꯌꯥꯝ ꯂꯥꯛꯂꯒ ꯉꯥꯡꯕꯤꯕꯗꯨꯅ ꯍꯦꯟꯅ ꯑꯩꯈꯣꯏꯗ ꯁꯣꯛꯀꯅꯤ ꯈꯟꯖꯩ ꯃꯥꯃ꯫ ꯀꯌꯥꯗ ꯋꯥꯈꯜ ꯇꯥꯈ꯭ꯔꯕ ꯅꯨꯄꯤ ꯃꯆꯥꯅꯣ꯫ ꯐꯔꯦ, ꯐꯔꯦ, ꯑꯗꯨꯗꯤ ꯅꯈꯣꯏꯅ ꯈꯔ ꯐꯖꯅ ꯀꯔꯤ ꯀꯔꯤꯅꯣ ꯇꯧꯕ ꯌꯥꯕ ꯇꯧꯔꯣꯀꯣ꯫ ꯃꯇꯨꯡꯗꯗꯤ ꯑꯁꯨꯝꯅ ꯂꯝꯕꯤ ꯁꯣꯔꯣꯛꯇ ꯊꯥꯗꯣꯔꯛꯀꯅꯨꯀꯣ꯫ ꯑꯩꯈꯣꯏꯒꯤꯁꯨ ꯏꯆꯥ ꯅꯤꯉꯣꯜ ꯂꯩꯔꯤꯕꯅꯤ, ꯑꯗꯨꯅ ꯃꯈꯣꯏꯅ ꯀꯤꯕ ꯐꯥꯎꯒꯅꯤꯀꯣ꯫ ꯌꯥꯔꯦ, ꯌꯥꯔꯦ, ꯆꯪꯉꯨ, ꯆꯪꯉꯨ꯫ ꯕꯣꯌꯥꯏ ꯌꯨ ꯉꯥꯎꯔꯤ ꯉꯥꯎꯔꯤ꯫ ꯅꯨꯡꯉꯥꯏꯔꯦ, ꯅꯨꯡꯉꯥꯏꯔꯦ ꯃꯌꯥꯝ꯫ ꯇꯥꯗ ꯈꯣꯏ, ꯑꯩꯈꯣꯏ ꯑꯃꯨꯛ ꯍꯜꯂꯝꯃꯒꯦ꯫ ꯃꯌꯥꯝꯕꯨ ꯑꯃꯨꯛꯀꯁꯨ ꯖꯣꯏ, ꯖꯣꯏ, ꯖꯣꯏ꯫ ꯌꯥꯔꯦ, ꯌꯥꯔꯦ ꯕꯣꯌꯥꯏ, ꯆꯪꯉꯨ, ꯆꯪꯉꯨ꯫ ꯑꯁ, ꯑꯣꯟꯊꯣꯛꯄꯅꯤꯗ ꯑꯩꯗꯤ꯫ ꯄꯥꯕ, ꯂꯥꯛꯑꯣ ꯌꯥꯔꯦ, ꯆꯪꯉꯁꯦ ꯍꯥꯏꯕ꯫ ꯂꯥꯛꯑꯣꯕ꯫ ꯏꯃꯥ, ꯏꯃꯥꯁꯨ ꯆꯪꯉꯣ꯫ ꯑꯩ ꯄꯥꯕꯁꯦ ꯄꯨꯁꯤꯜꯂꯒꯦ꯫ ꯏꯃꯥ ꯎꯔꯗꯤ ꯄꯥꯕꯁꯦ ꯍꯜꯂꯨ ꯌꯥꯔꯣꯏꯕ꯫ ꯕꯦꯝꯃ, ꯌꯥꯒꯗ꯭ꯔꯥ ꯅꯪꯕꯣ? ꯌꯥꯅꯤ ꯏꯃꯥ, ꯌꯥꯅꯤ ꯏꯃꯥ꯫ ꯃꯁꯤꯕꯨ ꯉꯁꯤꯅ ꯑꯍꯥꯟꯕꯁꯨ ꯅꯠꯇꯕꯁꯤꯕꯨ꯫ ꯌꯥꯅꯤ, ꯏꯃꯥ ꯆꯪꯕꯤꯔꯝꯃꯣ꯫ ꯁꯤꯁꯦ, ꯄꯥꯕ, ꯆꯪꯉꯁꯤ ꯂꯥꯛꯑꯣꯁꯦ꯫ ꯑꯁꯨꯝꯅ ꯑꯄꯥꯏꯕꯤꯅ ꯃꯄꯥꯕꯨ ꯁꯝꯗꯨꯅ ꯄꯨꯁꯤꯜꯂꯛꯄꯅ ꯊꯣꯡꯒꯥꯜ ꯌꯧꯁꯤꯜꯂꯛꯂꯝꯃꯤ꯫ ꯃꯆꯥ ꯅꯤꯉꯣꯜꯁꯤꯡ ꯑꯗꯨꯅ ꯎꯔꯦ ꯃꯄꯥꯒꯤ ꯇꯧꯔꯛꯂꯤꯕ ꯃꯇꯧ ꯑꯗꯨ꯫ ꯌꯥꯏꯃꯕꯤꯅ, "ꯑꯁ, ꯀꯩꯅꯣ ꯄꯥꯕꯅ ꯇꯧꯔꯛꯏꯕꯁꯤꯅ? ꯄꯥꯕ, ꯄꯥꯕ, ꯑꯁ, ꯏꯅꯥꯎꯁꯤꯡ, ꯂꯥꯛꯑꯣꯍꯦ, ꯄꯥꯕꯁꯤ ꯂꯣꯏꯔꯦ꯫ ꯀꯩꯅꯣ ꯃꯥꯅ ꯇꯧꯔꯛꯏ ꯃꯇꯧꯁꯤꯕꯣ? ꯂꯥꯛꯑꯣ ꯑꯃꯨꯛꯇ꯫ ꯑꯄꯥꯏꯕꯤ, ꯀꯔꯣꯝꯗꯩꯅꯣ ꯇꯧꯔꯛꯏꯁꯤꯅ?" "ꯏꯆꯦ ꯌꯥꯏ, ꯇꯨ, ꯄꯥꯕꯁꯤ ꯂꯣꯏꯔꯦ꯫ ꯑꯩꯅ ꯍꯥꯏꯕꯒꯤ ꯌꯥꯗꯦ꯫ ꯉꯁꯥꯏꯗꯒꯤ ꯏꯃꯥꯁꯦ ꯇꯥꯟꯅ ꯇꯥꯟꯅꯗꯅ ꯐꯨꯗꯨꯒꯤ ꯇꯧꯔꯤꯕ꯫ ꯑꯩꯗꯤ ꯏꯀꯥꯏꯕꯗ ꯂꯣꯏꯔꯦ ꯂꯩꯀꯥꯏ ꯃꯤꯌꯥꯝ ꯃꯃꯥꯡꯁꯤꯗ꯫" "ꯑꯩ, ꯃꯃꯥ, ꯀꯔꯤꯒꯤ ꯆꯦꯜꯂꯤꯅꯣ? ꯍꯥ? ꯅꯪ ꯀꯔꯤꯒꯤ ꯆꯦꯜꯂꯤꯒꯦ?" ꯅꯨꯄꯥ ꯄꯣꯛꯇꯕꯤ, ꯑꯩꯒꯤ ꯁꯥꯒꯩꯁꯤꯒꯤ ꯗꯥꯔꯝ ꯃꯨꯠꯅꯅꯕ ꯅꯪ ꯍꯣꯠꯅꯔꯤꯕ꯭ꯔꯥ, ꯍꯥ? ꯑꯩꯁꯤ ꯏꯃꯥ ꯄꯥꯕꯅ ꯏꯊꯟꯗ ꯄꯣꯛꯂꯝꯕꯅꯤ꯫ ꯑꯩꯒꯤ ꯏꯆꯥꯅꯨꯄꯥ ꯌꯥꯎꯗꯦ꯫ ꯑꯗꯨꯅ ꯑꯩꯒꯤ ꯁꯥꯒꯩ ꯑꯩ ꯑꯃ ꯂꯩꯔꯝꯃꯤ ꯍꯥꯏꯕꯁꯤ ꯍꯌꯦꯡ ꯇꯨꯡ ꯀꯣꯏꯕ ꯐꯥꯎꯕꯗ ꯂꯩꯍꯧꯅꯕ ꯃꯃꯤ ꯑꯃꯠꯇ ꯇꯥꯗ꯭ꯔꯕ ꯅꯠꯇ꯭ꯔꯣ? ꯍꯩ, ꯅꯪ ꯆꯠꯈ꯭ꯔꯣ, ꯆꯠꯂꯣ꯫ ꯅꯆꯥ ꯅꯤꯉꯣꯜꯁꯤꯡ ꯑꯁꯤ ꯄꯨꯔꯒ ꯅꯄꯥꯝꯗ ꯌꯥꯝ ꯊꯨꯅ ꯆꯠꯈ꯭ꯔꯣ, ꯆꯠꯂꯣ꯫ ꯃꯉꯥꯜ ꯁꯅꯥꯅ, "ꯑꯁ, ꯀꯩꯅꯣ ꯄꯥꯕꯅ ꯇꯧꯔꯤꯁꯤꯕꯣ? ꯏꯆꯦꯁꯤꯡ, ꯂꯥꯛꯑꯣ, ꯄꯥꯕꯁꯦ ꯑꯃꯨꯛꯇ ꯏꯃꯨꯡꯗ ꯄꯨꯁꯤꯟꯁꯤ꯫" ꯑꯄꯥꯏꯕꯤꯅ, "ꯍꯣꯏ, ꯂꯥꯛꯑꯦ, ꯂꯥꯛꯑꯦ꯫ ꯄꯥꯕ, ꯍꯣ ꯄꯥꯕ, ꯂꯥꯛꯑꯣ, ꯏꯃꯨꯡꯗ ꯆꯪꯉꯁꯤ꯫" ꯌꯥꯏꯃꯕꯤꯅ, "ꯀꯩꯅꯣ ꯄꯥꯕꯅ ꯇꯧꯕꯤꯔꯤꯁꯤꯕꯣ? ꯅꯨꯄꯤꯗꯤ ꯃꯤ ꯅꯠꯇ꯭ꯔꯕꯣ? ꯅꯆꯥ ꯅꯤꯉꯣꯜ ꯃꯌꯥꯝ ꯂꯩꯔꯤꯕꯁꯦ ꯄꯥꯕꯒꯤ ꯅꯤꯡꯕ ꯊꯨꯡꯗꯕ ꯀꯔꯤ ꯂꯩꯔꯒꯦ? ꯄꯥꯕꯒꯤ ꯑꯋꯥꯠꯄ ꯀꯔꯤ ꯂꯩꯔꯒꯦꯕ? ꯊꯕꯛ ꯏꯪꯈꯥꯡ ꯍꯥꯏꯔ ꯑꯩꯈꯣꯏꯅ ꯂꯣꯏꯅꯃꯛ ꯉꯝꯅꯕ ꯍꯣꯠꯅꯔꯤ꯫ ꯀꯩꯅꯣ ꯄꯥꯕꯅ ꯄꯥꯝꯂꯤꯕꯁꯤꯕꯣ?" ꯍꯩ, ꯆꯠꯈ꯭ꯔꯣ ꯆꯠꯂꯣ꯫ ꯅꯁꯛꯁꯤꯡ ꯑꯗꯨ ꯌꯦꯡꯅꯤꯡꯗꯦ꯫ ꯅꯈꯣꯏ ꯃꯌꯥꯝ ꯑꯁꯤꯅꯅꯤꯅꯦ ꯑꯩꯁꯤ ꯋꯥꯍꯜꯂꯤꯕꯁꯦ꯫ ꯑꯩꯒꯤ ꯋꯥꯈꯜꯁꯦ ꯃꯤꯀꯨꯞ ꯑꯃꯠꯇ ꯄꯣꯊꯥꯕ ꯐꯪꯍꯟꯗ꯭ꯔꯤꯕ꯫ ꯏꯆꯥ ꯅꯨꯄꯥ ꯑꯃꯇꯪ ꯌꯥꯎꯖꯔꯝꯂꯕꯗꯤ ꯀꯌꯥꯗ ꯅꯨꯡꯉꯥꯏꯖꯒꯗꯕ꯫ ꯑꯗꯨꯕꯨ ꯍꯧꯖꯤꯛꯇꯤ ꯀꯗꯥꯏ? ꯅꯨꯄꯥ ꯄꯣꯛꯇꯕꯤꯗ ꯃꯥꯁꯦ ꯃꯥꯅ ꯊꯣꯛꯍꯜꯂꯤꯕ ꯉꯥꯛꯇꯅꯤ꯫ ꯆꯠꯈ꯭ꯔꯣ ꯆꯠꯂꯣ, ꯅꯈꯣꯏ ꯂꯣꯏꯅꯃꯛ꯫ ꯑꯩ ꯅꯈꯣꯏꯒꯤ ꯅꯁꯛꯁꯤꯡꯗꯣ ꯑꯃꯠꯇ ꯌꯦꯡꯅꯤꯡꯗꯦ꯫ ꯃꯉꯥꯜ ꯁꯅꯥꯅ, "ꯀꯩꯅꯣ ꯄꯥꯕꯅ ꯍꯥꯏꯕꯤꯔꯤꯕꯗꯨꯕꯣ? ꯌꯥꯔꯦꯁꯤ ꯄꯥꯕ, ꯌꯨꯝꯗ ꯅꯤꯡꯊꯤꯅ ꯆꯪꯂꯒ ꯄꯣꯊꯥꯔꯨꯁꯤ ꯂꯥꯛꯑꯣ ꯄꯥꯕ꯫ ꯑꯩꯈꯣꯏ ꯀꯩꯁꯨ ꯁꯥꯎꯗꯦꯕ꯫ ꯁꯦ, ꯆꯪꯉꯁꯤ ꯂꯥꯛꯑꯣꯕ꯫ ꯃꯤꯒꯤ ꯃꯃꯥꯡꯗ ꯌꯥꯝ ꯏꯀꯥꯏꯖꯩꯕ ꯄꯥꯕ꯫" ꯑꯄꯥꯏꯕꯤꯅ, "ꯆꯦ, ꯆꯦ ꯌꯥꯏ, ꯑꯩꯈꯣꯏ ꯄꯥꯕꯒꯤ ꯃꯑꯣꯡꯁꯦ ꯌꯥꯔꯣꯏ ꯈꯪꯉꯦ꯫ ꯃꯁꯤꯗꯤ ꯑꯇꯩ ꯀꯅꯥꯝꯇꯅ ꯉꯝꯃꯔꯣꯏ꯫ ꯑꯩꯈꯣꯏ ꯑꯇꯣꯝꯕꯤꯗꯣ ꯃꯥꯕꯨ ꯈꯔ ꯊꯦꯝꯍꯜꯂꯁꯤ ꯂꯥꯛꯑꯣ꯫ ꯏꯆꯦ, ꯑꯇꯣꯝꯕꯤ ꯀꯧꯊꯣꯛꯂꯨꯔꯁꯤ꯫" ꯕꯣꯌꯥꯏꯒꯤ ꯃꯆꯥꯁꯤꯡꯒꯤ ꯃꯅꯨꯡꯗ ꯏꯇꯣꯟ ꯇꯣꯝꯕꯤ ꯑꯇꯣꯝꯕꯤꯁꯤ ꯃꯃꯤꯠ ꯎꯕꯒꯤ ꯄꯥꯡꯒꯜ ꯌꯥꯎꯔꯝꯗꯦ꯫ ꯃꯔꯝ ꯑꯗꯨꯅ ꯕꯣꯌꯥꯏ ꯃꯆꯥ ꯑꯇꯣꯝꯕꯤꯅ ꯍꯥꯏꯕ ꯉꯥꯡꯕꯗꯤ ꯂꯣꯏꯅꯃꯛ ꯇꯥꯔꯝꯃꯤ꯫ ꯃꯆꯥ ꯅꯤꯉꯣꯜ ꯄꯥꯝꯗꯕ ꯕꯣꯌꯥꯏ ꯃꯆꯥ ꯑꯇꯣꯝꯕꯤꯅ ꯃꯤꯃꯥꯟꯅꯗꯕ ꯑꯣꯏꯕꯅ ꯃꯆꯥ ꯑꯇꯣꯝꯕꯤꯕꯨꯗꯤ ꯌꯥꯝꯅ ꯂꯨꯅ ꯅꯨꯡꯁꯤꯅ ꯇꯧꯕꯤꯔꯝꯃꯤ꯫ ꯃꯆꯦꯁꯤꯡꯅ ꯑꯇꯣꯝꯕꯤꯕꯨ ꯏꯃꯨꯡꯗꯒꯤ ꯀꯧꯊꯣꯔꯛꯂꯝꯃꯤ꯫ "ꯑꯇꯣꯝꯕꯤ, ꯂꯥꯛꯑꯣ, ꯏꯆꯦ ꯁꯝꯕꯤꯒꯦ꯫ ꯄꯥꯕꯁꯦ ꯅꯪꯅ ꯅꯠꯇ꯭ꯔꯕꯗꯤ ꯌꯥꯔꯣꯏ꯫ ꯂꯥꯛꯑꯣꯕ꯫ ꯑꯃꯨꯛꯇ ꯌꯨꯝꯗ ꯀꯧꯁꯤꯜꯂꯒ ꯅꯦꯅꯥ ꯇꯥꯅ ꯄꯣꯊꯥꯅꯕ ꯅꯠꯇ꯭ꯔꯕꯗꯤ ꯌꯥꯔꯣꯏ꯫ ꯃꯤꯒꯤ ꯃꯃꯥꯡꯗꯁꯨ ꯑꯩꯈꯣꯏ ꯌꯥꯝꯅ ꯏꯀꯥꯏꯔꯦ꯫" "ꯏꯆꯦ, ꯏꯆꯦ ꯌꯥꯏ, ꯀꯗꯥꯏꯗꯅꯣ ꯄꯥꯕꯅ ꯂꯩꯍꯧꯔꯤꯕꯕꯣ?" ꯌꯥꯏꯃꯕꯤꯅ, "ꯍꯣ, ꯉꯁꯥꯏꯗꯒꯤꯅꯦ ꯂꯝꯕꯤꯗꯒꯤ ꯂꯥꯎꯔ ꯂꯥꯎꯔꯒ ꯆꯪꯉꯛꯄꯅꯤ, ꯁꯨꯃꯥꯡ ꯌꯧꯁꯤꯜꯂꯛꯏ꯫ ꯀꯔꯤꯒꯤꯅꯦ ꯍꯥꯏꯒꯦ ꯄꯥꯕꯅ ꯁꯥꯎꯔꯤꯁꯤꯕꯣ?" ꯌꯥꯏꯃꯕꯤꯅ, "ꯍꯣ, ꯀꯔꯤꯒꯤ ꯑꯣꯏꯅꯤ? ꯃꯥꯒꯤ ꯍꯧꯅꯕꯤꯗꯨꯅꯤꯗꯅ꯫ ꯃꯆꯥ ꯄꯤꯕ ꯌꯥꯎꯗꯦ ꯁꯤꯅꯤ꯫ ꯑꯗꯨꯒꯤ ꯏꯃꯥꯗ ꯉꯁꯥꯏꯗꯒꯤ ꯇꯥꯟꯅ ꯇꯥꯟꯅꯗꯅ ꯐꯨꯗꯣꯏ ꯇꯧꯔꯤꯕ꯫ ꯑꯩꯈꯣꯏꯅ ꯈꯥꯝꯕ ꯂꯥꯛꯄ ꯉꯝꯗ꯭ꯔꯦ꯫ ꯅꯪꯗ ꯊꯦꯝꯖꯤꯜꯂꯨ ꯄꯥꯕꯁꯦ꯫ ꯅꯪꯅ ꯅꯠꯇ꯭ꯔꯕꯗꯤ ꯌꯥꯔꯣꯏ ꯈꯪꯉꯤ꯫" ꯑꯇꯣꯝꯕꯤ ꯃꯆꯦꯁꯤꯡꯅ ꯁꯝꯗꯨꯅ ꯃꯄꯥꯜꯗ ꯄꯨꯊꯣꯔꯛꯂꯝꯃꯤ꯫ ꯑꯇꯣꯝꯕꯤ ꯁꯪꯁꯥꯔꯒꯤ ꯐꯖꯕ ꯅꯤꯡꯊꯤꯕ ꯄꯨꯝꯕ ꯎꯕꯒꯤ ꯄꯥꯡꯒꯜ ꯂꯩꯇ꯭ꯔꯕꯤꯅꯤ꯫ ꯃꯔꯝ ꯑꯗꯨꯅ ꯕꯣꯌꯥꯏꯅꯁꯨ ꯃꯆꯥ ꯑꯇꯣꯝꯕꯤꯅ ꯍꯥꯏꯕꯗꯗꯤ ꯂꯣꯏꯅꯃꯛ ꯌꯥꯔꯝꯃꯤ꯫ "ꯕꯥꯕꯥ, ꯕꯥꯕꯥ!" ꯕꯣꯌꯥꯏ ꯌꯨ ꯉꯥꯎꯔꯤ ꯉꯥꯎꯔꯤ꯫ "ꯍꯩꯁ, ꯏꯆꯥ ꯑꯇꯣꯝꯕꯤꯒꯤ ꯃꯈꯣꯜ ꯃꯥꯟꯈ꯭ꯔꯦꯗ꯫ ꯏꯆꯥ ꯑꯇꯣꯝꯕꯤ!" "ꯕꯥꯕꯥ!" "ꯍꯩꯃꯥ, ꯏꯆꯥ ꯑꯇꯣꯝꯕꯤ, ꯀꯔꯤꯒꯤꯅꯣ ꯅꯪꯅ ꯊꯣꯔꯛꯂꯤꯕꯗꯤ? ꯍꯥ? ꯏꯃꯨꯡꯗ ꯄꯣꯊꯥꯔꯒ ꯂꯩꯕ ꯌꯥꯗ꯭ꯔꯥ ꯅꯪꯕꯣ?" "ꯕꯥꯕꯥ, ꯕꯥꯕꯥ ꯑꯗꯨꯃꯥꯏꯅ ꯌꯨ ꯊꯛꯄꯤꯒꯅꯨ꯫ ꯑꯩꯈꯣꯏ ꯅꯤꯉꯣꯜ ꯉꯥꯛꯇ ꯕꯥꯕꯥꯅ ꯄꯣꯛꯂꯒ ꯑꯩꯈꯣꯏ ꯃꯌꯥꯝꯕꯨ ꯃꯤꯃꯥꯡꯁꯤꯗ ꯌꯣꯟꯕꯤꯔꯤꯕ ꯀꯔꯤꯒꯤꯅꯣ? ꯕꯥꯕꯥ, ꯏꯃꯥꯒꯤ ꯀꯔꯤ ꯃꯔꯥꯜꯅꯣ? ꯕꯥꯕꯥ, ꯅꯆꯥ ꯑꯩꯈꯣꯏꯕꯨ ꯀꯔꯤꯝꯇ ꯅꯨꯡꯁꯤꯕ ꯐꯥꯎꯗ꯭ꯔꯕ꯭ꯔꯣ ꯕꯥꯕꯥꯕꯣ?" "ꯑꯣ, ꯏꯆꯥ ꯇꯣꯝꯕꯤ, ꯀꯌꯥꯗ ꯅꯨꯡꯁꯤꯈ꯭ꯔꯕ ꯏꯆꯥꯒꯤ ꯋꯥꯍꯩꯁꯤ ꯇꯥꯕꯗ ꯅꯪꯒꯤ ꯄꯥꯕꯗꯤ ꯊꯃꯣꯏꯁꯦ ꯄꯨꯕ ꯉꯝꯗ꯭ꯔꯦꯅꯦ꯫ ꯀꯔꯤꯒꯤ ꯅꯨꯡꯁꯤꯗꯅꯤ? ꯏꯆꯥ ꯅꯤꯉꯣꯜꯁꯨ ꯏꯆꯥꯅꯤ꯫ ꯑꯗꯨꯕꯨꯅꯦ ꯇꯣꯝꯕꯤ, ꯏꯄꯥꯁꯦ ꯈꯔ ꯈꯖꯤꯛ ꯄꯦꯟꯗꯕꯒꯤ ꯍꯥꯏꯕꯅꯤꯅꯦ꯫ ꯅꯄꯥꯒꯤ ꯁꯥꯒꯩ ꯑꯁꯤ ꯃꯨꯠꯈꯤꯒꯗ꯭ꯔꯥ ꯍꯥꯏꯗꯅ ꯈꯟꯕꯒꯤꯅꯤꯅꯦ ꯇꯣꯝꯕꯤ꯫" "ꯑꯗꯨꯕꯨ ꯕꯥꯕꯥ, ꯃꯁꯤꯗꯤ ꯑꯩꯈꯣꯏꯒꯤ ꯂꯥꯏꯕꯛꯇ ꯇꯝꯂꯝꯂꯕꯅꯤ꯫ ꯃꯁꯤꯗꯤ ꯀꯅꯥꯝꯇꯒꯤ ꯃꯔꯥꯜꯁꯨ ꯅꯠꯇꯦ꯫ ꯕꯥꯕꯥ, ꯕꯥꯕꯥꯅ ꯍꯧꯖꯤꯛꯄꯨ ꯌꯨ ꯊꯛꯂꯒ ꯕꯥꯕꯥꯒꯤ ꯅꯤꯡꯕꯗꯣ ꯊꯨꯡꯒꯅꯤ ꯍꯥꯏꯕꯁꯨ ꯂꯩꯇꯦ꯫ ꯑꯗꯨꯃꯥꯏꯅ ꯇꯧꯕꯤꯒꯅꯨ ꯕꯥꯕꯥ꯫" "ꯑꯣ, ꯀꯌꯥꯗ ꯋꯥꯈꯜ ꯇꯥꯈ꯭ꯔꯕꯅꯣ ꯑꯩꯒꯤ ꯏꯆꯥ ꯇꯣꯝꯕꯤꯁꯦ꯫ ꯑꯣꯟꯊꯣꯛꯅꯁꯨ ꯅꯨꯡꯁꯤꯈ꯭ꯔꯦꯗ ꯏꯆꯥ ꯇꯣꯝꯕꯤ꯫ ꯏꯆꯥꯅ ꯑꯗꯨꯝ ꯍꯥꯏꯔꯛꯄꯗ ꯄꯥꯕꯒꯤ ꯊꯃꯣꯏꯁꯦ ꯄꯨꯕ ꯉꯝꯗꯦꯅꯦ꯫ ꯄꯥꯕ ꯀꯔꯤꯝꯇ ꯊꯛꯂꯔꯣꯏ꯫ ꯏꯆꯥꯅ ꯄꯥꯝꯗꯕ ꯊꯕꯛ ꯄꯥꯕ ꯑꯝꯇ ꯇꯧꯔꯔꯣꯏꯀꯣ꯫" "ꯕꯥꯕꯥꯗꯤ ꯇꯧꯔꯔꯣꯏ ꯇꯧꯔꯣꯏ ꯍꯥꯏꯔꯒ ꯑꯩꯅ ꯃꯤꯠ ꯎꯗ꯭ꯔꯕꯅꯤꯅ ꯈꯪꯂꯔꯣꯏ ꯃꯇꯥꯒꯨꯝ ꯍꯦꯛꯇ ꯊꯛꯂꯒ ꯂꯩꯔꯝꯃꯤ꯫ ꯕꯥꯕꯥ, ꯅꯆꯥꯕꯨ ꯃꯤꯠ ꯎꯗ꯭ꯔꯦ ꯈꯟꯗꯨꯅ ꯅꯆꯥꯗ ꯃꯤꯅꯝꯕꯤꯔꯤꯕ꯭ꯔꯥ ꯕꯥꯕꯥ?" "ꯁꯦ, ꯁꯦ, ꯏꯄꯥꯒꯤ ꯑꯇꯣꯝꯕꯤ, ꯄꯥꯕ ꯉꯁꯤ ꯍꯥꯏꯕ ꯅꯨꯃꯤꯠ ꯑꯁꯤꯗꯒꯤ ꯄꯥꯕ ꯏꯆꯥ ꯇꯣꯝꯕꯤꯅ ꯄꯥꯝꯗꯕ ꯊꯕꯛ ꯑꯃꯠꯇ ꯇꯧꯔꯔꯣꯏ꯫ ꯁꯣ, ꯁꯣ, ꯅꯪ ꯄꯣꯊꯥꯖꯔꯨꯔꯣ, ꯋꯥꯔꯝꯂꯅꯤ꯫ ꯍꯩ, ꯅꯈꯣꯏ ꯀꯅꯥ ꯀꯅꯥ ꯂꯩ? ꯏꯆꯥ ꯇꯣꯝꯕꯤꯁꯤ ꯄꯣꯊꯥꯍꯜꯂꯨꯅꯦ꯫" ꯌꯥꯏꯃꯕꯤꯅ, "ꯍꯣꯏ ꯄꯥꯕ, ꯑꯩꯈꯣꯏ ꯂꯩꯌꯦ꯫ ꯑꯇꯣꯝꯕꯤ, ꯂꯥꯛꯑꯣ ꯆꯪꯉꯁꯤ꯫" ꯑꯄꯥꯏꯕꯤꯅ, "ꯏꯁ, ꯕꯥꯕꯥꯁꯦ ꯑꯩꯈꯣꯏ ꯑꯇꯣꯝꯕꯤꯅ ꯍꯥꯏꯔꯗꯤ ꯍꯦꯛꯇ ꯌꯥꯏꯕ꯫ ꯃꯁꯦ ꯉꯁꯥꯏꯈꯩ ꯑꯩꯈꯣꯏ ꯇꯣꯝꯕꯤꯁꯦ ꯀꯥꯎꯊꯣꯛꯂꯝꯂꯕꯗꯤ ꯀꯌꯥꯗ ꯐꯔꯣꯏꯗ꯭ꯔꯕ ꯁꯤꯕꯣ?" ꯃꯉꯥꯜ ꯁꯅꯥꯅ, "ꯑꯗꯨꯅꯤ꯫ ꯄꯥꯕꯁꯦ ꯏꯅꯥꯎ ꯑꯇꯣꯝꯕꯤꯗꯤ ꯐꯖꯅ ꯅꯨꯡꯁꯤꯕ ꯖꯥꯠꯅꯤ꯫ ꯑꯗꯨꯗꯤ ꯅꯈꯣꯏ ꯑꯇꯣꯝꯕꯤꯗꯨ ꯄꯨꯁꯤꯟꯕꯤꯔꯣ꯫ ꯑꯩꯅ ꯄꯥꯕꯁꯦ ꯄꯣꯊꯥꯍꯜꯂꯨꯔꯒꯦ꯫ ꯄꯥꯕ, ꯂꯥꯛꯑꯣ, ꯆꯪꯉꯁꯤ ꯏꯃꯨꯡꯗ꯫" "ꯍꯩ, ꯌꯥꯅꯤꯅꯦ ꯅꯣꯏꯕꯣ꯫ ꯅꯣꯏꯅ ꯄꯥꯕꯁꯦ ꯌꯥꯝ ꯉꯥꯎꯔꯕꯣꯏ ꯈꯜꯂꯦ꯫ ꯄꯥꯕ ꯀꯩꯁꯨ ꯇꯧꯗꯦꯅꯦ ꯏꯆꯥꯆꯥ꯫" ꯃꯉꯥꯜ ꯁꯅꯥꯅ, "ꯑꯁ, ꯌꯥꯔꯣꯏꯁꯦ, ꯑꯩ ꯈꯪꯉꯤ ꯄꯥꯕ꯫ ꯂꯥꯛꯑꯣ, ꯆꯪꯉꯁꯦꯕ, ꯆꯪꯗ ꯆꯪꯉꯁꯤ꯫" "ꯍꯩꯃꯥ, ꯌꯥꯅꯤ ꯍꯥꯏꯔꯒ, ꯍꯣꯏ, ꯍꯣꯏ, ꯍꯣꯏ꯫ ꯅꯣꯏꯅ ꯌꯥꯝ ꯄꯨꯁꯤꯟꯅꯤꯡꯂꯒꯅ, ꯁꯦ, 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 ꯄꯨꯔꯣ, ꯄꯨꯔꯣ꯫" ꯑꯁꯨꯝꯅ ꯕꯣꯌꯥꯏ ꯃꯆꯥꯁꯤꯡꯅ ꯏꯃꯨꯡꯗ ꯄꯨꯁꯤꯟꯈꯤꯗꯨꯅ ꯄꯣꯊꯥꯍꯜꯂꯝꯃꯤ꯫ ꯕꯣꯌꯥꯏꯅ ꯄꯣꯊꯥꯈ꯭ꯔ ꯃꯇꯨꯡ ꯃꯦꯝꯃ ꯑꯃꯗꯤ ꯃꯆꯥꯁꯤꯡ ꯑꯗꯨ ꯄꯨꯂꯞꯅ ꯄꯨꯜꯂꯗꯨꯅ ꯋꯥꯔꯤ ꯋꯥꯇꯥꯏ ꯁꯥꯟꯅꯗꯨꯅ ꯂꯩꯔꯝꯃꯤ꯫ "ꯏꯆꯥꯁꯥ, ꯅꯄꯥꯁꯤ ꯑꯩꯕꯨ ꯇꯁꯦꯡꯅ ꯌꯨꯝꯁꯤ ꯂꯩꯍꯟꯅꯤꯡꯗ꯭ꯔ ꯃꯥꯜꯂꯦ꯫ ꯃꯥꯅ ꯎꯗꯅꯕ ꯑꯩ ꯀꯗꯥꯏꯗꯅꯣ ꯃꯐꯝ ꯑꯃꯗ ꯂꯩꯔꯨꯔꯒꯦ꯫" ꯑꯆꯧꯕꯤꯅ, "ꯀꯩꯅꯣ ꯏꯃꯥ, ꯏꯃꯥꯅ ꯍꯥꯏꯕꯤꯔꯤꯕꯁꯤꯕꯣ? ꯅꯆꯥ ꯑꯩꯈꯣꯏ ꯃꯌꯥꯝꯁꯦ ꯀꯔꯤꯝꯇ ꯈꯟꯗ꯭ꯔꯕꯣ? ꯄꯥꯕꯅ ꯌꯨ ꯊꯛꯆꯤꯜꯂꯒ ꯉꯥꯏꯍꯥꯛꯀꯤ ꯄꯪꯉꯥꯡꯗ ꯉꯥꯡꯕꯁꯤꯕꯣ?" ꯌꯥꯏꯃꯕꯤꯅ, "ꯏꯃꯥ, ꯏꯃꯥꯅꯁꯨ ꯑꯩꯈꯣꯏꯕꯨ ꯊꯥꯗꯣꯛꯇꯨꯅ ꯆꯠꯂꯦ ꯈꯜꯂꯣ꯫ ꯄꯥꯕꯅ ꯅꯨꯡꯇꯤꯒꯤ ꯌꯨ ꯊꯛꯇꯨꯅ ꯉꯥꯎꯔꯒ ꯂꯩꯔꯕꯗꯤ ꯑꯩꯈꯣꯏꯁꯤꯡꯁꯦ ꯀꯅꯥꯅ ꯎꯁꯤꯠꯄꯤꯗꯣꯏꯅꯣ ꯏꯃꯥ?" ꯑꯇꯣꯝꯕꯤꯅ, "ꯏꯃꯥ, ꯏꯃꯥ ꯆꯠꯈꯤꯅꯨ꯫ ꯅꯆꯥ ꯑꯩꯈꯣꯏꯕꯨ ꯀꯔꯤꯝꯇ ꯅꯨꯡꯁꯤꯗ꯭ꯔꯕꯣ ꯏꯃꯥ?" "ꯏꯆꯥꯁꯥ, ꯏꯃꯥ ꯏꯆꯥꯁꯤꯡꯕꯨ ꯑꯃꯠꯇ ꯑꯣꯏꯅ ꯂꯣꯏꯅꯃꯛ ꯅꯨꯡꯁꯤ꯫ ꯃꯃꯥꯅ ꯃꯆꯥ ꯅꯨꯡꯁꯤꯗꯕ ꯇꯥꯏꯕꯪꯄꯥꯜꯁꯤ ꯂꯩꯔꯝꯒꯗ꯭ꯔꯣ? ꯑꯗꯨꯕꯨ ꯅꯃꯥꯁꯦ ꯅꯄꯥꯕꯨꯡꯒꯤ ꯁꯥꯔꯩꯗ ꯈꯥꯡꯕ ꯋꯥꯔꯦꯅꯦ ꯏꯆꯥꯁꯥ꯫ ꯑꯁꯨꯝꯅ ꯁꯨꯝ ꯇꯧꯗꯨꯅ ꯂꯩꯔꯕꯗꯤ ꯑꯩ ꯀꯨꯏꯅ ꯁꯥꯡꯅ ꯄꯨꯟꯁꯤꯒꯗꯧ ꯃꯥꯟꯗ꯭ꯔꯦ ꯏꯆꯥꯁꯥ꯫" ꯑꯄꯥꯏꯕꯤꯅ, "ꯏꯃꯥ, ꯅꯆꯥꯁꯤꯡꯁꯤꯕꯨ ꯀꯔꯤꯝꯇ ꯈꯟꯗ꯭ꯔꯕ꯭ꯔꯣ? ꯄꯥꯕꯁꯨ ꯌꯨꯗ ꯉꯥꯎꯔꯒ ꯂꯩ꯫ ꯏꯃꯥꯁꯨ ꯑꯩꯈꯣꯏꯕꯨ ꯊꯥꯗꯣꯛꯇꯨꯅ ꯆꯠꯈ꯭ꯔꯕꯗꯤ ꯑꯩꯈꯣꯏ ꯀꯃꯥꯏ ꯂꯩꯍꯧꯒꯅꯤ? ꯃꯃꯥ ꯃꯄꯥ ꯄꯨ ꯄꯥꯡꯁꯨꯗ ꯃꯆꯥ ꯍꯥꯏꯕꯗꯣ ꯇꯥꯔꯅꯤ ꯏꯃꯥ꯫ ꯏꯃꯥꯒꯤ ꯏꯕꯦꯝꯃ, ꯏꯃꯥꯁꯨ ꯆꯠꯅꯤꯡꯕ ꯅꯠꯇꯦꯅꯦ꯫ ꯑꯗꯨꯕꯨ ꯅꯄꯥꯕꯨꯡꯁꯤ ꯑꯩ ꯂꯩꯇꯕ ꯃꯇꯝꯗ ꯀꯝꯗꯧꯏ? ꯃꯥꯒꯤ ꯁꯥꯖꯠ ꯂꯤꯆꯠꯁꯤ ꯍꯣꯡꯕ꯭ꯔꯥ ꯍꯥꯏꯗꯨꯅ ꯌꯦꯡꯒꯦ ꯇꯧꯕꯅꯤ꯫ ꯏꯃꯥꯅ ꯏꯆꯥꯁꯤꯡꯕꯨ ꯀꯩꯗꯧꯕꯒꯤ ꯅꯨꯡꯁꯤꯔꯣꯏꯗꯧꯔꯤꯕꯅꯣ? ꯏꯃꯥꯅ ꯏꯆꯥꯁꯤꯡꯕꯨ ꯇꯠꯇꯅ ꯌꯦꯡꯁꯤꯟꯕ ꯂꯥꯛꯀꯅꯤ꯫" ꯃꯉꯥꯜ ꯁꯅꯥꯅ, "ꯑꯗꯣ ꯏꯃꯥꯅ ꯆꯠꯇꯧꯔꯤꯁꯦ ꯀꯗꯥꯏꯗꯅꯣ ꯏꯃꯥ?" "ꯅꯕꯣꯛꯀꯤ ꯃꯅꯥꯛꯇꯅꯤ꯫" ꯌꯥꯏꯃꯕꯤꯅ, "ꯐꯔꯦ, ꯏꯃꯥꯅ ꯆꯠꯂꯒꯦ ꯍꯥꯏꯅ ꯂꯦꯞꯂꯕꯅꯤꯅ ꯑꯩꯈꯣꯏꯅꯁꯨ ꯈꯥꯝꯕ ꯌꯥꯗ꯭ꯔꯕꯅꯤꯅ ꯃꯇꯝ ꯈꯔ ꯄꯥꯕꯁꯦ ꯏꯃꯥ ꯂꯩꯇꯕꯗ ꯀꯝꯗꯧꯒꯦ ꯍꯥꯏꯕꯗꯣ ꯌꯦꯡꯂꯁꯤ꯫ ꯑꯗꯨꯒꯅꯤ ꯏꯆꯥꯁꯥ, ꯅꯄꯥꯁꯦ ꯁꯨꯝ ꯇꯧꯔꯁꯤ, ꯅꯈꯣꯏ ꯀꯅꯥꯝꯇꯅ ꯃꯥꯒꯤ ꯁꯦꯕꯥ ꯇꯧꯕ ꯌꯥꯔꯣꯏ꯫ ꯃꯥꯒꯤ ꯆꯥꯛ ꯏꯟꯁꯥꯡ ꯄꯤꯖꯕ ꯈꯛ ꯅꯠꯇꯅ ꯃꯥꯒꯤ ꯃꯅꯥꯛꯇ ꯃꯥꯒꯤ ꯁꯦꯕꯥ ꯁꯦꯕꯤ ꯇꯧꯒꯅꯨ꯫ ꯃꯊꯟꯇ ꯃꯇꯝ ꯈꯔ ꯂꯩꯍꯟꯁꯤ꯫ ꯃꯗꯨꯗꯇ ꯃꯥ ꯑꯍꯣꯡꯕ ꯂꯥꯛꯄ꯭ꯔꯥ ꯌꯦꯡꯁꯤ꯫ ꯑꯄꯥꯏꯕꯤꯅ, "ꯑꯗꯣ ꯏꯃꯥ, ꯇꯣꯏꯅ ꯂꯥꯛꯎꯀꯣ ꯁꯤꯗ꯫" "ꯂꯥꯛꯀꯅꯤ꯫ ꯏꯃꯥꯅ ꯏꯆꯥꯁꯤꯡꯕꯨ ꯌꯦꯡꯁꯤꯟꯒꯅꯤ꯫ ꯑꯗꯨꯕꯨ ꯅꯄꯥꯕꯨꯡꯗꯤ ꯈꯪꯍꯟꯕ ꯌꯥꯗꯦꯀꯣ꯫" ꯑꯇꯣꯝꯕꯤꯅ, "ꯏꯃꯥ, ꯏꯆꯥ ꯇꯣꯝꯕꯤ, ꯀꯔꯤꯁꯨ ꯈꯜꯂꯨꯅꯨ ꯏꯆꯥꯁꯤꯗꯤ꯫ ꯅꯆꯦꯁꯤꯡ ꯂꯩꯔꯤꯕꯁꯤꯗꯤ ꯏꯃꯥꯁꯨ ꯏꯆꯥꯒꯤ ꯃꯅꯥꯛꯇ ꯇꯣꯏꯅ ꯂꯥꯛꯀꯅꯤ꯫ ꯅꯄꯥꯕꯨꯡꯁꯦ ꯃꯇꯝ ꯈꯔ ꯃꯥꯒꯤ ꯃꯇꯧꯁꯦ ꯍꯣꯡꯂꯛꯄ꯭ꯔꯥ ꯌꯦꯡꯗ꯭ꯔꯕꯗꯤ ꯌꯥꯔꯣꯏ꯫ ꯁꯨꯃꯥꯏꯅ ꯁꯨꯝ ꯇꯧꯗꯨ ꯂꯩꯔꯕꯗꯤ ꯑꯩꯈꯣꯏꯒꯤ ꯏꯃꯨꯡꯁꯦ ꯁꯣꯏꯗꯅ ꯃꯤꯌꯥꯝꯒꯤ ꯉꯥꯡꯅꯐꯝ ꯑꯣꯏꯔꯅꯤ꯫ ꯑꯗꯨꯅꯅꯦ, ꯃꯇꯝ ꯈꯔꯗꯤ ꯑꯩꯈꯣꯏ ꯋꯥꯔꯁꯨ ꯋꯥꯅ ꯌꯦꯡꯂꯁꯤ꯫" ꯃꯉꯥꯜ ꯁꯅꯥꯅ, "ꯍꯣꯏ ꯏꯃꯥ, ꯑꯗꯨꯝꯅ ꯇꯧꯔꯁꯤ꯫" ꯑꯁꯨꯝꯅ ꯃꯦꯝꯃ ꯃꯆꯥꯁꯤꯡꯒ ꯂꯣꯏꯅꯅ ꯋꯥ ꯈꯟꯅꯔꯕ ꯃꯇꯨꯡ ꯃꯄꯥꯝꯗ ꯆꯠꯈꯤꯔꯝꯃꯤ꯫ ꯃꯆꯥꯁꯤꯡ ꯑꯗꯨꯁꯨ ꯑꯃꯠꯇ ꯑꯣꯏꯅ ꯃꯃꯥꯅ ꯍꯥꯏꯔꯝꯕ ꯈꯨꯗꯤꯡꯃꯛ ꯄꯥꯡꯊꯣꯛꯂꯝꯃꯤ꯫ ꯕꯣꯌꯥꯏ ꯇꯨꯝꯕ ꯍꯧꯒꯠꯂꯗꯨꯅ ꯉꯁꯥꯏ ꯃꯈꯩ ꯉꯥꯎꯔꯨꯔꯤꯕ ꯌꯨꯒꯤ ꯅꯤꯁꯥꯗꯨ ꯐꯔꯛꯇꯨꯅ ꯃꯥꯒꯤ ꯍꯧꯅꯕꯤ ꯃꯦꯝꯃꯕꯨ ꯊꯤꯕ ꯍꯧꯔꯛꯂꯝꯃꯤ꯫ "ꯍꯩ, ꯃꯦꯝꯃ, ꯃꯃꯥ, ꯀꯔꯥꯏ ꯂꯩꯒꯦ ꯅꯪꯕꯣ?" ꯕꯣꯌꯥꯏꯅ ꯀꯧꯔꯤꯕꯗꯨ ꯃꯆꯥꯁꯤꯡꯁꯨ ꯂꯣꯏꯅꯃꯛ ꯇꯥꯔꯤꯕꯅꯤ, ꯑꯗꯨꯕꯨ ꯀꯅꯥꯁꯨ ꯈꯨꯝꯂꯝꯗꯦ꯫ ꯕꯣꯌꯥꯏ ꯃꯆꯥꯁꯤꯡꯒꯤ ꯃꯇꯧꯗꯨ ꯎꯕꯗ ꯃꯕꯨꯛꯇ ꯀꯔꯤꯅꯣ ꯍꯥꯏꯅ ꯈꯜꯂꯛꯂꯝꯃꯤ꯫ ꯕꯣꯌꯥꯏ ꯃꯆꯥꯅꯨꯄꯤ ꯑꯇꯣꯝꯕꯤꯒꯤ ꯃꯅꯥꯛꯇ ꯆꯪꯂꯛꯇꯨꯅ ꯃꯥꯒꯤ ꯅꯨꯄꯤꯕꯨ ꯍꯪꯂꯛꯂꯝꯃꯤ꯫ "ꯍꯩ, ꯏꯆꯥ ꯇꯣꯝꯕꯤ, ꯅꯃꯥꯗꯤ? ꯅꯃꯥ ꯀꯔꯥꯏ ꯆꯠꯈ꯭ꯔꯦ?" "ꯄꯥꯕ, ꯏꯃꯥꯗꯨ ꯆꯠꯈ꯭ꯔꯦ꯫" "ꯑꯦ, ꯀꯗꯥꯏꯗ ꯃꯥꯗꯤ?" "ꯄꯥꯕꯅ ꯉꯁꯥꯏ ꯌꯨ ꯉꯥꯎꯔꯒ ꯏꯃꯥꯕꯨ ꯀꯣꯏꯇꯥꯟ ꯇꯥꯟꯅꯕꯗꯥꯏꯅꯦ? ꯏꯃꯥꯕꯨ ꯌꯨꯝꯁꯤꯗ ꯂꯩꯕ ꯌꯥꯔꯣꯏ ꯍꯥꯏꯗꯅ ꯆꯩ ꯑꯃ ꯄꯥꯏꯗꯨꯅ ꯀꯣꯏꯇꯥꯟ ꯇꯥꯟꯅꯕꯗꯨꯗ ꯏꯃꯥꯗꯣ ꯂꯩꯕ ꯉꯝꯃꯔꯣꯏ ꯍꯥꯏꯗꯨꯅ ꯆꯠꯈ꯭ꯔꯦ꯫" "ꯑꯁ, ꯃꯥꯁꯨ ꯑꯣꯟꯊꯣꯛ ꯑꯣꯟꯊꯣꯛꯄ꯫ ꯑꯩꯅ ꯍꯤꯗꯥꯛ ꯉꯥꯎꯔꯨꯕꯒꯤ ꯄꯉꯥꯡꯗ ꯉꯥꯡꯕꯗꯨꯕꯨ ꯅꯠꯇꯦ, ꯃꯥꯕꯨ ꯀꯗꯥꯏ ꯆꯠꯅꯤ ꯍꯥꯏꯔꯝꯒꯦ?" "ꯍꯥꯏꯔꯝꯗꯦ ꯄꯥꯕ꯫ ꯄꯥꯕꯅ ꯌꯨ ꯊꯛꯂꯒ ꯏꯃꯥꯗ ꯅꯨꯡꯇꯤꯒꯤ ꯀꯣꯏꯇꯥꯟ ꯇꯥꯟꯅꯔꯒ ꯐꯨꯕ, ꯑꯗꯨꯒ ꯌꯨ ꯊꯛꯇ꯭ꯔꯒ ꯏꯃꯥꯕꯨ ꯂꯨꯅ ꯆꯥꯟꯅ ꯇꯧꯕ ꯁꯥꯕ, ꯑꯗꯨꯒꯨꯝꯕꯗꯨꯗ ꯏꯃꯥꯁꯤ ꯋꯥꯔꯕꯅꯤ꯫" "ꯍꯩꯃꯥ, ꯑꯗꯨꯕꯨ ꯅꯈꯣꯏ ꯃꯌꯥꯝ ꯑꯃ ꯂꯩꯔꯤꯕꯁꯦ, ꯅꯈꯣꯏꯅ ꯈꯔ ꯊꯦꯝꯕ ꯌꯥꯗ꯭ꯔꯕ꯭ꯔꯣ? ꯍꯥ, ꯅꯃꯥꯗꯨꯕꯨ?" ꯅꯠꯇꯦ, ꯅꯈꯣꯏ ꯑꯁꯨꯛ ꯌꯥꯝꯅ ꯂꯩꯕꯁꯤꯕꯨ ꯅꯃꯥꯗꯣ ꯊꯤꯕ ꯐꯥꯎ ꯀꯥꯟꯅꯗ꯭ꯔꯕꯗꯤ ꯀꯔꯤ ꯀꯥꯟꯅꯒꯗꯧꯔꯤꯕꯅꯣꯕ?" "ꯕꯥꯕꯥ, ꯑꯩꯈꯣꯏꯅ ꯈꯥꯝꯕ ꯌꯥꯕ ꯈꯥꯝꯃꯤ, ꯑꯗꯨꯕꯨ ꯏꯃꯥꯗꯣ ꯌꯥꯝꯅ ꯁꯥꯎꯈ꯭ꯔꯦ, ꯀꯞꯁꯨ ꯌꯥꯝꯅ ꯀꯞꯈ꯭ꯔꯦ꯫ ꯄꯥꯕꯅ ꯍꯧꯒꯠꯂꯛꯄꯗ ꯂꯩꯔꯝꯒꯅꯨ ꯍꯥꯏ ꯍꯥꯏꯗꯅ ꯆꯠꯈ꯭ꯔꯤꯕꯅꯤ ꯏꯃꯥꯗꯣ꯫ ꯆꯠꯅꯤꯡꯗ ꯆꯠꯅꯤꯡꯗ ꯆꯠꯈꯤꯕꯅꯤ ꯄꯥꯕ, ꯄꯥꯕ ꯀꯤꯕꯗꯒꯤ꯫" "ꯐꯔꯦꯅꯦ, ꯑꯗꯨꯕꯨ ꯅꯃꯥꯗꯨꯕꯨ ꯀꯗꯥꯏꯗꯅꯤ ꯍꯥꯏꯔꯝꯒꯦ ꯆꯠꯈ꯭ꯔꯤꯕꯗꯨꯕꯣ?" ꯌꯥꯏꯃꯕꯤꯅ, "ꯑꯗꯨꯗꯤ ꯈꯪꯗꯦ, ꯍꯥꯏꯔꯝꯗꯦ꯫ ꯑꯗꯨ ꯍꯥꯏꯔꯝꯃꯗꯤ ꯑꯩꯈꯣꯏ ꯉꯁꯥꯏꯅ ꯊꯤꯕ ꯆꯠꯂꯅꯤ꯫" "ꯐꯔꯦ, ꯐꯔꯦ, ꯏꯆꯥ, ꯁꯦ, ꯁꯦ, ꯏꯄꯥꯒꯤ ꯏꯁꯤꯡ ꯈꯔ ꯁꯣꯛꯎ ꯂꯥꯎ, ꯏꯄꯥ ꯏꯔꯨꯖꯒꯦ꯫" ꯕꯣꯌꯥꯏꯅ ꯍꯥꯏꯔꯤꯕꯗꯨ ꯃꯆꯥꯁꯤꯡ ꯑꯗꯨꯅ ꯑꯃꯠꯇ ꯇꯧꯔꯝꯗꯦ, ꯀꯔꯤꯝꯇ ꯇꯧꯗꯦ꯫ ꯑꯁꯨꯝꯅ ꯕꯣꯌꯥꯏꯅ ꯉꯥꯡꯕ ꯈꯨꯗꯤꯡ, ꯍꯥꯏꯕ ꯊꯕꯛ ꯈꯨꯗꯤꯡ ꯃꯆꯥꯁꯤꯡꯅ ꯅꯣꯡꯃ ꯅꯣꯡꯃꯒꯤ ꯑꯃꯠꯇ ꯇꯧꯔꯛꯇ꯭ꯔꯕꯗ ꯕꯣꯌꯥꯏ ꯃꯁꯥꯗꯨ ꯁꯥꯎꯅꯤꯡꯂꯝꯃꯤ꯫ ꯑꯗꯨꯕꯨ ꯇꯥꯏꯅꯐꯝ ꯈꯪꯗ ꯂꯩꯔꯝꯃꯤ꯫ ꯅꯥꯀꯜ ꯑꯃꯔꯣꯝꯗꯅ ꯃꯦꯝꯃ ꯃꯃꯥꯒ ꯋꯥꯔꯤ ꯋꯥꯇꯥꯏ ꯁꯥꯟꯅꯔꯝꯃꯤ꯫ ꯑꯃꯨꯕꯤꯅ, "ꯍꯩ, ꯏꯃꯥꯒꯤ ꯏꯕꯦꯝꯃ, ꯅꯠꯇꯦ ꯅꯪꯕꯨ ꯏꯃꯥꯒꯤꯁꯤꯗ ꯀꯌꯥꯝ ꯀꯨꯏꯅ ꯂꯩꯈꯤꯒꯦ ꯍꯥꯏꯕꯅꯣ? ꯅꯆꯥꯁꯤꯡꯗꯨꯅ ꯀꯝꯗꯧꯍꯧꯔꯤꯕ? ꯅꯪꯅ ꯇꯧꯔꯤꯕꯁꯤꯕꯨ ꯆꯨꯝꯂꯤꯕ꯭ꯔꯥ ꯏꯕꯦꯝꯃ?" "ꯏꯃꯥ, ꯑꯩ ꯏꯆꯥꯁꯤꯡꯗꯣ ꯃꯈꯣꯏꯒꯤ ꯄꯥꯎ ꯂꯧꯔꯨꯕꯅꯤ꯫ ꯃꯈꯣꯏꯁꯨ ꯂꯣꯏꯅꯃꯛ ꯆꯥꯎꯔꯕꯅꯤꯅ ꯏꯃꯨꯡꯒꯤ ꯑꯋꯥꯠ ꯑꯄꯥꯗꯤ ꯑꯃꯠꯇ ꯂꯩꯇ꯭ꯔꯦ꯫ ꯋꯥꯔꯤꯕ ꯍꯥꯏꯕꯕꯨ ꯃꯈꯣꯏ ꯃꯄꯥꯒꯤ ꯁꯔꯩꯇꯨꯗꯅꯤ꯫ ꯑꯗꯨꯕꯨ ꯏꯆꯥꯁꯤꯡꯗꯣ ꯑꯩꯅ ꯃꯄꯥꯒꯤ ꯁꯦꯕꯥ ꯁꯤꯕꯤ ꯑꯃꯠꯇ ꯇꯧꯕ ꯌꯥꯔꯣꯏ ꯍꯥꯏꯕꯗꯒꯤ ꯇꯧꯗꯦ ꯍꯥꯏꯌꯦ꯫ ꯑꯗꯨꯅ ꯃꯥꯁꯨ ꯈꯔ ꯈꯪꯂꯛꯑꯦ ꯍꯥꯏꯕꯅꯤ꯫ ꯑꯗꯨꯅ ꯑꯩꯕꯨ ꯀꯧꯔꯨꯅꯕꯁꯨ ꯑꯩꯕꯨ ꯀꯗꯥꯏꯗ ꯂꯩ ꯊꯤꯌꯨ ꯍꯥꯏ ꯍꯥꯏꯅꯦ ꯏꯆꯥꯁꯤꯡꯗ꯫ ꯑꯩꯅ ꯁꯤꯗ ꯂꯩꯕꯁꯦ ꯃꯥꯗꯤ ꯈꯪꯗꯕꯅꯤ꯫ ꯃꯆꯥꯁꯤꯡꯗꯁꯨ ꯍꯪꯕꯗ ꯑꯉꯥꯡꯁꯤꯡꯅ ꯁꯤꯗꯗꯤ ꯂꯩꯇꯦ, ꯍꯪꯉꯨꯔꯦ ꯍꯥꯏꯅ ꯈꯨꯝꯃꯤ ꯍꯥꯏꯌꯦ꯫ ꯑꯗꯨꯕꯨ ꯃꯇꯝ ꯈꯔꯗꯤ ꯌꯦꯡꯕ ꯌꯥꯕꯗꯤ ꯌꯦꯡꯂꯦ꯫ ꯅꯪꯁꯨ ꯍꯜꯂꯨꯅꯦ ꯏꯕꯦꯝꯃ, ꯁꯨꯃꯥꯏꯅ ꯁꯨꯝ ꯂꯩꯕꯗꯤ ꯌꯥꯔꯣꯏꯗꯅ꯫" "ꯏꯃꯥ, ꯑꯩ ꯋꯥꯈꯜ ꯑꯃꯗꯤ ꯈꯜꯂꯤ ꯏꯃꯥ, ꯑꯗꯨꯅ ꯈ꯭ꯋꯥꯏꯗꯒꯤ ꯐꯔꯅꯤ ꯍꯥꯏꯅ ꯈꯜꯂꯤ꯫" "ꯀꯔꯤ ꯀꯔꯝꯕ ꯋꯥꯐꯝꯅꯣꯅꯦ ꯅꯪꯅ ꯍꯥꯏꯔꯤꯕꯁꯤꯕꯨ ꯏꯕꯦꯝꯃ?" "ꯑꯗꯨꯕꯨꯔꯣ ꯏꯃꯥ, ꯑꯩꯈꯣꯏ ꯅꯥꯀꯟꯒꯤ ꯏꯕꯨꯡꯉꯣ ꯇꯣꯟꯗꯥꯡꯁꯤ ꯌꯥꯝꯅꯁꯨ ꯐꯅ ꯎꯏ꯫ ꯑꯋꯥꯠꯄ ꯑꯃꯠꯇꯁꯨ ꯂꯩꯇꯦ꯫ ꯅꯨꯄꯥꯗ ꯅꯨꯄꯥꯅꯤ꯫ ꯊꯕꯛ ꯏꯪꯈꯥꯡ ꯍꯥꯏꯔ ꯅꯣꯡꯃꯇꯁꯨ ꯇꯜꯂꯤ ꯀꯧꯕ ꯍꯥꯏꯈꯤꯗ꯭ꯔꯦ꯫ ꯑꯩꯅ ꯍꯥꯏꯕꯗꯁꯨ ꯂꯣꯏꯅꯃꯛ ꯏꯜꯂꯤꯕ꯫ ꯑꯗꯨꯅ ꯃꯥꯁꯦ ꯑꯩꯒꯤ ꯏꯆꯥ ꯏꯕꯦꯝꯍꯜꯒ ꯂꯨꯍꯣꯡꯅꯕ ꯑꯩꯅ ꯑꯣꯏꯅ ꯍꯧꯗꯣꯛꯂꯁꯤꯔ ꯈꯜꯂꯤ꯫ ꯑꯗꯨꯒ ꯃꯈꯣꯏ ꯃꯄꯥꯅ ꯃꯆꯥꯅꯨꯄꯥ ꯌꯥꯎꯗꯕꯒꯤ ꯑꯋꯥꯕꯁꯦ ꯃꯌꯥꯅꯨꯄꯥ ꯑꯃ ꯎꯖꯔꯕꯗꯤ ꯈꯔꯗꯤ ꯐꯒꯗ꯭ꯔꯥ ꯍꯥꯏꯅ ꯈꯜꯂꯤ꯫" "ꯍꯥꯏꯃ, ꯑꯗꯨꯕꯨ ꯌꯥꯗꯧꯔꯤꯕꯔꯣ? ꯃꯆꯥꯅꯨꯄꯥ ꯄꯥꯝꯂꯒ ꯃꯌꯥꯅꯨꯄꯥ ꯑꯣꯏꯅ ꯍꯥꯏꯕ ꯍꯥꯏꯁꯤꯕꯣ?" "ꯏꯃꯥ, ꯍꯧꯖꯤꯛ ꯃꯥꯅ ꯃꯆꯥꯅꯨꯄꯥ ꯄꯥꯝꯃꯦ ꯍꯥꯏꯗꯨꯅ ꯀꯔꯤ ꯎꯄꯥꯏ ꯂꯩꯒꯦ? ꯅꯨꯄꯤ ꯑꯃ ꯊꯤꯕ ꯇꯥꯕ꯫ ꯑꯗꯨꯕꯨ ꯍꯧꯖꯤꯛꯇꯤ ꯆꯍꯤ ꯃꯇꯥꯡꯁꯤꯒ ꯏꯆꯥꯁꯤꯡ ꯂꯣꯏꯅꯃꯛ ꯂꯩꯁꯥꯕꯤ ꯐꯥꯔꯕ ꯀꯥꯟꯁꯤꯗ ꯃꯗꯨꯗꯤ ꯑꯣꯏꯔꯔꯣꯏ꯫ ꯑꯗꯨꯅ ꯏꯆꯥꯁꯦ ꯂꯨꯍꯣꯡꯕꯤꯔꯒꯦ꯫ ꯏꯕꯨꯡꯉꯣ ꯇꯣꯟꯗꯥꯡꯗꯤ ꯑꯩꯈꯣꯏꯗ ꯌꯥꯑꯣꯡ ꯏꯜꯂꯨ ꯍꯥꯏꯕꯗ ꯌꯥꯔꯛꯀꯗꯧ ꯑꯉꯥꯡꯅꯤ꯫ ꯃꯥꯒꯤꯅꯤ ꯍꯥꯏꯕꯗ ꯑꯩꯈꯣꯏ ꯃꯌꯥꯝꯅ ꯐꯅꯕ ꯁꯤꯟꯕꯤꯔꯕꯗꯤ ꯍꯦꯟꯅ ꯐꯒꯗꯧꯕ ꯑꯉꯥꯡꯅꯤ꯫ ꯑꯗꯨꯅ ꯃꯁꯤ ꯅꯠꯇ꯭ꯔꯕꯗꯤ ꯎꯄꯥꯏ ꯂꯩꯒꯗꯧ ꯃꯥꯟꯗ꯭ꯔꯦ, ꯏꯃꯥ꯫" "ꯍꯣ, ꯐꯔꯦ, ꯐꯔꯦ꯫ ꯑꯗꯨꯕꯨ ꯅꯆꯥꯅꯨꯄꯤꯅꯕꯨ ꯌꯥꯔꯛꯀꯗ꯭ꯔꯣ?" "ꯌꯥꯅꯤꯗ꯫ ꯋꯥꯔꯣꯜ ꯄꯨꯝꯕꯁꯤ ꯂꯣꯏꯅꯃꯛ ꯇꯝꯂꯒꯦ ꯏꯆꯥꯅꯨꯄꯤꯗ꯫ ꯑꯗꯨꯅ ꯊꯣꯛꯂꯤꯕ ꯑꯋꯥꯕ ꯃꯥꯌꯣꯛꯅꯔꯤꯕ ꯄꯨꯝꯕꯁꯤ ꯃꯁꯤ ꯅꯠꯇꯅ ꯎꯄꯥꯏ ꯂꯩꯔꯔꯣꯏ꯫ ꯑꯗꯨꯅ ꯏꯆꯥꯁꯤꯡꯗꯤ ꯂꯣꯏꯅꯃꯛ ꯋꯥꯈꯜ ꯇꯥꯕꯤꯅꯤ, ꯑꯗꯨꯅ ꯌꯥꯔꯛꯀꯅꯤꯗ꯫" "ꯍꯣ, ꯐꯔꯦ, ꯐꯔꯦ, ꯑꯗꯨꯗꯤ ꯅꯪꯅ ꯐꯅꯤ ꯈꯟꯕꯗꯣ ꯃꯗꯨ ꯁꯤꯜꯂꯣ꯫" ꯑꯁꯨꯝꯅ ꯍꯥꯏꯅꯔꯗꯨꯅ ꯃꯦꯝꯃꯅ ꯊꯧꯔꯥꯡ ꯄꯨꯝꯕ ꯁꯤꯜꯂꯝꯃꯤ꯫ ꯇꯣꯟꯗꯥꯡꯒꯤ ꯏꯃꯨꯡ ꯑꯁꯤ ꯀꯌꯥ ꯅꯥꯇꯩ ꯆꯥꯔꯝꯗꯦ, ꯑꯗꯨꯅ ꯃꯥꯅ ꯃꯥꯅ ꯊꯣꯛꯄ ꯄꯪꯂꯩꯗ ꯂꯩꯅꯔꯝꯃꯤ꯫ ꯃꯆꯥ ꯃꯌꯥꯝꯒꯤ ꯃꯅꯨꯡꯗ ꯇꯣꯟꯗꯥꯡꯅ ꯈ꯭ꯋꯥꯏꯗꯒꯤ ꯋꯥꯈꯜ ꯇꯥꯏ, ꯃꯔꯝ ꯑꯗꯨꯅ ꯑꯊꯨꯕꯗ ꯂꯨꯍꯣꯡꯕꯤꯔꯝꯃꯤ꯫ ꯏꯕꯦꯝꯍꯜꯁꯨ ꯂꯨꯍꯣꯡꯕ ꯌꯥꯔꯝꯃꯤ꯫ ꯑꯁꯨꯝꯅ ꯇꯣꯟꯗꯥꯡ ꯅꯨꯄꯤ ꯃꯌꯨꯝꯗ ꯌꯥꯑꯣꯡ ꯏꯟꯗꯨꯅ ꯂꯩꯔꯝꯃꯤ꯫ ꯃꯦꯝꯃꯁꯨ ꯅꯨꯄꯥ ꯃꯌꯨꯝꯗ ꯑꯃꯨꯛ ꯍꯜꯂꯛꯇꯨꯅ ꯂꯩꯔꯝꯃꯤ꯫ ꯑꯁꯨꯝꯅ ꯁꯨꯝ ꯂꯩꯔꯛꯄꯅ ꯕꯣꯌꯥꯏꯁꯨ ꯋꯥꯈꯜ ꯈꯔꯗꯤ ꯍꯣꯡꯂꯛꯂꯝꯃꯤ꯫ ꯇꯣꯟꯗꯥꯡꯅ, "ꯕꯦꯝꯃ, ꯌꯥꯏꯃꯕꯤ, ꯀꯗꯥꯏ ꯀꯗꯥꯏ? ꯅꯇꯩ ꯈꯥꯏꯒꯤꯁꯤꯡꯗꯣ, ꯆꯠꯂꯨ ꯆꯠꯂꯨ, ꯅꯪ ꯄꯣꯊꯥꯖꯧꯔꯣ꯫" "ꯌꯥꯅꯤꯗ ꯏꯇꯩ, ꯑꯩ ꯅꯍꯥꯟꯗꯒꯤ ꯁꯨꯝ ꯇꯧꯗꯨꯅ ꯂꯥꯛꯂꯕꯅꯤꯅ ꯁꯤꯒꯨꯝꯕꯁꯤꯗꯤ ꯑꯩ ꯑꯗꯨꯝ ꯇꯧꯒꯦ꯫" "ꯍꯩ, ꯌꯥꯗꯦ, ꯌꯥꯗꯦ, ꯀꯗꯥꯏ ꯀꯗꯥꯏ? ꯄꯤꯔꯣ꯫ ꯑꯩꯉꯣꯟꯗ ꯄꯤꯔꯣꯁꯤ, ꯑꯩ ꯇꯧꯒꯦ꯫" "ꯍꯣꯏ ꯏꯇꯩ, ꯁꯤ꯫ ꯑꯗꯨꯗꯤ ꯏꯇꯩ, ꯑꯩ ꯆꯥꯛ ꯂꯣꯏꯔꯕ꯭ꯔꯥ ꯌꯦꯡꯂꯨꯈꯤꯒꯦ꯫ ꯏꯇꯩ ꯆꯥꯛ ꯂꯥꯝꯃꯝꯃꯅꯤ꯫" "ꯂꯥꯝꯗꯦꯗ, ꯂꯥꯝꯗꯦꯗ꯫ ꯅꯆꯦꯗꯣ ꯀꯨꯏꯗ꯭ꯔꯤꯕꯅꯤ ꯆꯥꯛ ꯃꯩ ꯊꯥꯒꯠꯈꯤꯕ꯫ ꯂꯣꯏꯔꯝꯈꯤꯗꯧ ꯃꯥꯟꯗꯦ꯫ ꯅꯠꯇꯦ, ꯅꯪꯕꯨ ꯆꯥꯛ ꯂꯥꯝꯂꯕ꯭ꯔꯣ?" "ꯂꯥꯝꯗꯦꯗ ꯏꯇꯩ꯫ ꯉꯁꯥꯏꯗꯒꯤ ꯄꯨꯈ꯭ꯔꯤꯗꯁꯨ ꯀꯨꯝꯂꯨꯔꯒ ꯅꯥꯄꯤ ꯁꯦꯡꯂꯨꯔꯦ꯫ ꯑꯗꯨꯒ ꯏꯪꯈꯣꯜꯁꯨ ꯆꯪꯂꯨꯔꯦ꯫ ꯊꯕꯛꯁꯨ ꯌꯥꯝ ꯊꯨꯅ ꯊꯨꯅꯁꯨ ꯇꯧꯏ꯫ ꯃꯆꯨꯁꯨ ꯇꯥꯏ ꯏꯇꯩꯅ ꯇꯧꯕꯗꯤ꯫ ꯑꯗꯨꯒ ꯍꯧꯖꯤꯛꯁꯨ ꯑꯃꯨꯛ ꯁꯤꯡ ꯈꯥꯏꯕꯤꯒꯦ ꯍꯥꯏ꯫ ꯏꯇꯩ ꯋꯥꯔꯝꯃꯅꯤ ꯍꯥꯏꯅ ꯇꯧꯕꯅꯤ ꯏꯇꯩ꯫" "ꯋꯥꯗꯦꯗ, ꯋꯥꯗꯦꯗ꯫ ꯑꯩꯗꯤ ꯁꯤꯒꯨꯝꯕꯁꯤꯗꯤ ꯀꯩꯁꯨ ꯅꯠꯇꯦ꯫ ꯍꯩꯅꯔꯕꯅꯦ ꯑꯩꯗꯤ꯫" "ꯑꯗꯣ ꯏꯇꯩꯕꯨ ꯋꯥꯗꯕ꯭ꯔꯣ?" "ꯋꯥꯗꯦꯗ꯫ ꯆꯠꯂꯨ, ꯆꯠꯂꯨ꯫ ꯑꯇꯣꯝꯕꯤꯗꯣ ꯃꯥꯒꯤ ꯃꯅꯥꯛꯇ ꯂꯩꯕꯤꯔꯣ꯫ ꯃꯊꯟ ꯂꯩꯕꯗꯣ ꯅꯨꯡꯉꯥꯏꯔꯣꯏ ꯑꯉꯥꯡꯗꯣ꯫" "ꯍꯣꯏ ꯏꯇꯩ꯫" ꯉꯁꯥꯏꯈꯩ ꯇꯣꯟꯗꯥꯡꯅ ꯇꯧꯔꯤꯕꯗꯨ ꯄꯣꯌꯥꯏꯁꯨ ꯎꯔꯝꯃꯤ꯫ "ꯑꯩꯒꯤ ꯏꯌꯥ ꯅꯨꯄꯥꯁꯤ ꯁꯪ ꯁꯪ ꯂꯥꯎꯕ ꯍꯥꯏꯕꯗꯨ ꯍꯦꯛ ꯑꯣꯏꯗꯀꯣ꯫ ꯅꯨꯡꯉꯥꯏꯔꯦ ꯍꯧꯖꯤꯛꯇꯤ, ꯏꯌꯥ ꯐꯪꯖꯔꯕꯅꯤꯅ꯫ ꯏꯁꯣꯔꯅ ꯑꯩꯒꯤꯗꯃꯛꯇ ꯏꯆꯥ ꯄꯤꯕ ꯄꯤꯅꯕꯤꯗ꯭ꯔꯕꯁꯨ, ꯏꯌꯥ ꯅꯨꯄꯥ ꯑꯐꯕ ꯑꯩꯅ ꯄꯥꯝꯖꯕ ꯑꯃ ꯐꯪꯍꯟꯕꯤꯔꯕꯅꯤꯅ ꯄꯦꯜꯂꯦ꯫ ꯍꯩ, ꯃꯃꯥ, ꯅꯪꯕꯨ ꯀꯗꯥꯏꯗ ꯂꯩꯒꯦꯅꯦ?" "ꯍꯣ, ꯑꯩ ꯁꯤꯗ ꯂꯩꯌꯦ꯫ ꯀꯔꯤ ꯍꯥꯏꯒꯦ? ꯀꯔꯤ ꯑꯃꯨꯛ ꯆꯩꯕꯤꯅꯤꯡꯂꯕꯒꯦ?" "ꯍꯩꯃꯥ, ꯅꯨꯡꯉꯥꯏꯈꯤꯗ꯭ꯔꯦꯗ ꯃꯃꯥ, ꯑꯩꯕꯨ ꯌꯥꯝꯅ ꯆꯩꯒꯟꯕꯒꯤ ꯃꯑꯣꯡꯗ꯫ ꯏꯆꯥꯁꯤꯡꯅ ꯇꯥꯈ꯭ꯔꯒ ꯐꯖꯗꯦꯀꯣ꯫" "ꯍꯔꯦ, ꯍꯔꯦ, ꯀꯔꯤ ꯅꯨꯃꯤꯠꯅꯣ ꯉꯁꯤꯁꯤꯕꯣ? ꯅꯨꯡꯇꯤ ꯅꯨꯃꯤꯠ ꯈꯨꯗꯤꯡꯒꯤ ꯑꯩꯕꯨ ꯆꯩꯕ, ꯐꯨꯕ ꯇꯧꯔꯤꯕꯁꯤꯕꯨ ꯏꯆꯥꯁꯤꯡ ꯑꯁꯤꯅ ꯈꯪꯗ ꯎꯗꯅ ꯂꯩꯕ ꯅꯠꯇꯤꯌꯦ꯫ ꯂꯣꯏꯅ ꯈꯪꯂꯤꯕ꯫ ꯃꯁꯤꯗ ꯀꯔꯤ ꯃꯣꯜꯂꯨꯛꯅꯤꯡꯉꯥꯏ ꯂꯩꯔꯤꯕꯒꯦ?" "ꯌꯥꯔꯦꯗ ꯃꯃꯥ, ꯑꯩꯅ ꯏꯆꯥ ꯄꯤꯕ ꯌꯥꯎꯗꯕꯒꯤ ꯑꯗꯨꯛ ꯄꯦꯟꯗꯗꯅ ꯅꯉꯣꯟꯗ ꯉꯥꯡꯕ ꯆꯩꯕ ꯇꯧꯕꯁꯤꯗ ꯑꯗꯨꯛ ꯌꯥꯝꯅ ꯋꯥꯔꯧꯔꯕ꯭ꯔꯅꯦ ꯅꯪꯕꯣ?" "ꯋꯥꯔꯧꯗꯤꯌꯦ, ꯋꯥꯔꯧꯗꯤꯌꯦ꯫ ꯅꯠꯇꯦ, ꯀꯔꯤ ꯈꯜꯂꯛꯂꯒꯦ ꯃꯈꯣꯏ ꯄꯥꯕꯅ ꯉꯁꯤ ꯋꯥꯈꯜ ꯑꯁꯨꯛ ꯌꯥꯝꯅ ꯇꯥꯕꯤꯔꯤꯕꯁꯤꯕꯣ?" "ꯍꯩ, ꯅꯍꯥꯟꯋꯥꯏꯒꯤ ꯃꯇꯝꯗꯣ ꯅꯠꯇ꯭ꯔꯕꯅꯤꯅꯦ꯫ ꯍꯧꯖꯤꯛꯇꯤ ꯏꯌꯥ ꯐꯪꯂꯕꯅꯤꯅꯦ꯫ ꯈꯔꯗ ꯉꯥꯏꯔꯦ ꯑꯩꯈꯣꯏ ꯏꯁꯨ ꯐꯪꯒꯗꯕ꯫" "ꯏꯁ, ꯑꯣ, ꯅꯍꯥꯟ ꯃꯈꯩ ꯉꯥꯎꯁꯤꯟꯅꯔꯤꯕꯁꯤꯗꯤ ꯏꯌꯥ ꯂꯥꯛꯇꯕꯒꯤ ꯑꯣꯏꯔꯦꯗꯅꯀꯣ?" "ꯏꯁ, ꯑꯩꯕꯨ ꯀꯌꯥꯝ ꯌꯥꯝꯅ ꯉꯥꯎꯁꯤꯟꯅꯔꯗꯅ? ꯍꯩ, ꯍꯩ, ꯏꯌꯥꯅ ꯇꯥꯔꯒ ꯅꯨꯡꯉꯥꯏꯔꯣꯏꯀꯣ꯫ ꯇꯨ, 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 ꯑꯥꯗ ꯂꯩꯔꯤꯁꯦ ꯎꯔꯦꯗꯅ꯫ ꯀꯌꯥꯗ ꯌꯦꯡꯕ ꯅꯨꯡꯉꯥꯏꯔꯤꯕꯅꯣ꯫ ꯃꯤꯠꯁꯦ ꯄꯨꯝꯊꯟ ꯍꯦꯛ ꯊꯜꯂꯦ ꯑꯋꯣꯏꯕ꯫ ꯑꯩꯒꯤ ꯏꯆꯥ ꯅꯤꯉꯣꯜꯁꯤꯡꯅ ꯃꯄꯥ ꯑꯩꯕꯨ ꯀꯔꯤꯝꯇ ꯋꯥꯍꯟꯗꯦ, ꯀꯔꯤꯝꯇ ꯊꯕꯛ ꯁꯨꯕ ꯌꯥꯎꯍꯟꯗꯦ꯫ ꯑꯗꯨꯕꯨ ꯅꯨꯄꯤꯅ ꯇꯧꯕ ꯍꯥꯏꯕꯁꯤꯒ ꯅꯨꯄꯥꯅ ꯇꯧꯕ ꯍꯥꯏꯕꯁꯤꯒ ꯀꯌꯥꯗ ꯈꯦꯠꯅꯔꯤꯕꯅꯣ ꯌꯦꯡꯉꯨꯅꯦ꯫" "ꯍꯣ, ꯐꯖꯕꯅꯦ, ꯐꯖꯕꯅꯦ, ꯌꯦꯡꯕ ꯅꯨꯡꯉꯥꯏꯕꯅꯦ꯫ ꯑꯗꯨꯕꯨꯗꯤ ꯑꯩꯅ ꯊꯤꯕ ꯏꯌꯥ ꯍꯥꯏꯔꯦꯗꯅ꯫ ꯍꯧꯖꯤꯛꯇꯤꯅꯦ, ꯀꯨꯏꯔꯔꯣꯏ, ꯏꯁꯨꯁꯨ ꯐꯪꯗꯧꯔꯦ꯫ ꯅꯍꯥꯟ ꯃꯈꯩ ꯏꯃꯨꯡ ꯏꯔꯥꯡ ꯍꯧꯅꯔꯤꯕ, ꯏꯃꯨꯡ ꯃꯍꯤ ꯂꯥꯡꯂꯤꯕꯁꯤꯗꯤ ꯏꯌꯥ ꯅꯨꯄꯥ ꯋꯥꯠꯄꯒꯤ ꯑꯣꯏꯔꯝꯂꯦꯗꯅ꯫" "ꯍꯩ, ꯍꯩ, ꯏꯌꯥꯁꯤ ꯋꯥꯔꯝꯂꯅꯤ꯫ ꯆꯠꯂꯣ, ꯀꯔꯤ ꯀꯔꯤꯅꯣ ꯃꯥꯒꯤ ꯆꯥꯅꯕ ꯌꯦꯡꯕꯤꯔꯨꯆꯣ꯫ ꯉꯁꯥꯏ ꯅꯣꯡꯐꯨꯡ ꯉꯥꯟꯕꯗꯒꯤꯅꯤ ꯃꯥꯅ ꯁꯨꯔꯤꯕ ꯊꯕꯛ ꯑꯁꯤ꯫" "ꯍꯣ, ꯑꯩꯅ ꯂꯣꯏꯅ ꯂꯥꯡꯖꯕ ꯂꯣꯏꯔꯕꯅꯦ꯫ ꯏꯌꯥꯁꯦ ꯃꯊꯟꯇꯅꯤ, ꯋꯥꯍꯟꯕꯒ ꯌꯥꯄꯣꯠ ꯅꯠꯇꯦ꯫ ꯉꯁꯥꯏꯅꯅꯦ ꯑꯩꯅ ꯂꯣꯏꯅ ꯂꯥꯡꯕ ꯂꯣꯏꯔꯦ꯫ ꯊꯕꯛꯁꯦ ꯂꯣꯏꯁꯤꯜꯂꯒꯅꯦ ꯐꯖꯅ ꯆꯥꯛ ꯑꯣꯏꯅ ꯆꯥꯔꯒꯦꯅ ꯍꯥꯏꯔꯛꯏꯕ꯫" "ꯐꯩ, ꯐꯩ, ꯆꯥꯛꯅ ꯄꯥꯡꯒꯜꯅꯤ꯫ ꯑꯆꯣꯏꯕ ꯆꯥꯗꯧ ꯁꯔꯨꯛ ꯆꯥꯛꯇꯣ ꯑꯗꯨ ꯃꯕꯨꯛ ꯊꯟꯅ ꯆꯥꯔꯒ ꯂꯩꯕꯅ ꯐꯩꯅꯦ꯫" ꯏꯕꯦꯝꯍꯜꯅ, "ꯍꯣ, ꯆꯥꯛ ꯂꯣꯏꯖꯔꯦ, ꯃꯌꯥꯝ ꯆꯥꯛ ꯆꯥꯅꯕ ꯆꯪꯕꯤꯔꯛꯑꯣ꯫ ꯃꯈꯣꯏ ꯇꯥꯗꯁꯨ ꯆꯥꯛꯁꯦ ꯍꯥꯟꯅ ꯆꯥꯅꯕ ꯇꯧꯔꯁꯤ꯫" "ꯍꯣꯏ, ꯍꯣꯏ, ꯑꯩ ꯁꯤꯡꯁꯤꯡꯁꯦ ꯑꯃꯨꯛꯇ ꯃꯅꯤꯡꯂꯣꯝꯗ ꯐꯧꯗꯣꯛꯂꯝꯈꯤꯒꯦ, ꯑꯗꯨꯒ ꯆꯪꯉꯒꯦ꯫ ꯆꯥꯛꯇꯣ ꯊꯤꯕ ꯍꯧꯔꯝꯃꯣ꯫" ꯕꯣꯌꯥꯏꯅ, "ꯏꯕꯨꯡꯉꯣ, ꯂꯥꯛꯑꯣ, ꯂꯥꯛꯑꯣ, ꯏꯆꯥ ꯋꯥꯔꯝꯂꯅꯤ꯫ ꯆꯥꯛꯁꯦ ꯍꯥꯟꯅ ꯏꯄꯥ ꯏꯆꯥ ꯑꯩꯈꯣꯏ ꯃꯌꯥꯝ ꯄꯨꯟꯅ ꯆꯥꯃꯤꯟꯅꯔꯨꯁꯤ꯫" "ꯍꯣꯏ ꯄꯥꯕ, ꯑꯩ ꯂꯥꯛꯆꯔꯒꯦ꯫" ꯕꯣꯌꯥꯏ, ꯃꯌꯥꯅꯨꯄꯥ ꯂꯥꯛꯄꯗꯒꯤ ꯃꯥꯒꯤ ꯍꯥꯟꯅꯒꯤ ꯃꯇꯧꯗꯒꯤ ꯄꯨꯝꯇꯣꯡ ꯇꯣꯉꯥꯟꯕ ꯍꯥꯏꯕꯗꯨ ꯑꯣꯏꯔꯝꯃꯤ꯫ ꯆꯥꯛ ꯆꯥꯔꯝꯗꯥꯏ ꯈꯨꯗꯤꯡꯒꯤ ꯌꯨ ꯊꯛꯄꯁꯨ ꯇꯣꯛꯂꯝꯃꯤ꯫ ꯌꯨꯝꯗꯒꯤ ꯃꯄꯥꯜ ꯊꯣꯛꯈꯤꯗ꯭ꯔꯦ, ꯃꯥꯒꯤ ꯅꯨꯄꯤꯗ ꯐꯨꯕ ꯆꯩꯕ ꯇꯧꯕꯗꯨꯁꯨ ꯂꯣꯏꯅꯃꯛ ꯇꯣꯛꯈꯤꯔꯝꯃꯤ꯫ ꯕꯣꯌꯥꯏ ꯑꯗꯨꯛꯀꯤ ꯃꯇꯤꯛ ꯍꯣꯡꯂꯝꯃꯤ꯫ ꯌꯥꯏꯃꯕꯤꯅ, "ꯑꯇꯣꯝꯕꯤ, ꯑꯇꯣꯝꯕꯤ, ꯄꯥꯕꯁꯦ ꯏꯇꯩ ꯂꯥꯛꯄꯗꯒꯤ ꯌꯥꯝ ꯍꯣꯡꯂꯦꯅꯦ꯫ ꯇꯨ ꯇꯨ, ꯃꯥꯒꯤ ꯆꯥꯛ ꯆꯥꯔꯝꯗꯥꯏ ꯈꯨꯗꯤꯡꯒꯤ ꯌꯨ ꯈꯔ ꯈꯔ ꯊꯛꯄꯗꯨꯁꯨ ꯊꯛꯈꯤꯗ꯭ꯔꯦ꯫ ꯌꯥꯝ ꯐꯔꯦ ꯄꯥꯕꯁꯦ꯫" "ꯑꯣ, ꯑꯣ, ꯑꯗꯨꯏꯁꯦ ꯑꯩꯁꯨ ꯃꯤꯠꯁꯦ ꯎꯔꯝꯂꯕꯗꯤ ꯐꯒꯗꯧꯅꯤꯗꯣ꯫ ꯁꯪꯁꯥꯔꯒꯤ ꯐꯖꯕ ꯅꯈꯣꯏ ꯃꯌꯥꯝꯒꯤ ꯀꯨꯝꯍꯩꯁꯤꯁꯨ ꯑꯩꯗꯤ ꯎꯕ ꯐꯪꯂꯝꯒꯅꯤꯀꯣ꯫" ꯃꯉꯥꯜ ꯁꯅꯥꯅ, "ꯑꯇꯣꯝꯕꯤ, ꯑꯗꯨꯃꯥꯏꯅ ꯍꯥꯏꯒꯅꯨꯅꯦ ꯅꯪꯕꯣ꯫ ꯑꯩꯈꯣꯏ ꯅꯨꯡꯉꯥꯏꯇꯦ꯫ ꯇꯣꯛꯑꯁꯤ, ꯂꯥꯛꯑꯣ, ꯆꯥꯛꯁꯦ ꯆꯥꯅꯕ ꯇꯧꯔꯁꯤ꯫ ꯄꯥꯕꯒ ꯏꯃꯥꯒ ꯇꯥꯔꯒ ꯅꯨꯡꯉꯥꯏꯔꯣꯏ ꯆꯥꯛ ꯆꯥꯔꯝꯗꯥꯏꯁꯤꯗ꯫ ꯁꯦ, ꯂꯥꯛꯑꯣꯁꯦ, ꯇꯣ, ꯁꯤꯗ ꯐꯝꯃꯨ ꯂꯥꯛꯑꯣ꯫" "ꯍꯣꯏꯁꯦ꯫" ꯑꯁꯨꯝꯅ ꯃꯌꯥꯝꯗꯨ ꯍꯔꯥꯎ ꯍꯔꯥꯎ ꯄꯨꯟꯅ ꯆꯥꯛ ꯆꯥꯃꯤꯟꯅꯔꯝꯃꯤ꯫ ꯇꯣꯟꯗꯥꯡꯒꯤ ꯏꯃꯨꯡꯅꯁꯨ ꯇꯣꯟꯗꯥꯡꯕꯨ ꯅꯣꯡꯃꯇ ꯀꯧꯔꯛꯂꯝꯗꯦ꯫ ꯃꯥꯅ ꯃꯥꯅ ꯊꯣꯛꯄ ꯂꯩꯅꯕꯅ ꯃꯔꯝ ꯑꯣꯏꯗꯨꯅ ꯀꯅꯥꯅꯁꯨ ꯌꯦꯜꯂꯛꯈꯤꯔꯝꯗꯦ꯫ ꯑꯁꯨꯝꯅ ꯁꯨꯝ ꯍꯔꯥꯎ ꯅꯨꯡꯉꯥꯏꯅ ꯂꯩꯃꯤꯟꯅꯔꯛꯄꯅ ꯏꯃꯨꯡ ꯑꯗꯨ ꯍꯥꯟꯅꯗꯒꯤ ꯄꯨꯡꯑꯣꯟ ꯑꯣꯟꯕ ꯍꯥꯏꯕꯗꯨ ꯑꯣꯏꯔꯝꯃꯤ꯫ ꯃꯇꯝ ꯈꯔꯒꯤ ꯃꯇꯨꯡꯗ ꯕꯣꯌꯥꯏ ꯑꯃꯗꯤ ꯃꯦꯝꯃ ꯃꯃꯤꯠꯇ ꯃꯁꯨ ꯅꯨꯄꯥ ꯑꯃ ꯎꯕ ꯐꯪꯖꯔꯝꯃꯤ꯫ ꯅꯨꯄꯥ ꯌꯥꯎꯗꯕꯒꯤ ꯑꯋꯥꯕ ꯏꯁꯣꯔ ꯃꯍꯥꯛꯅ ꯎꯕꯤꯕꯒꯨꯝ ꯃꯁꯨ ꯅꯨꯄꯥ ꯑꯃ ꯐꯪꯖꯔꯝꯃꯤ꯫ ꯂꯥꯏꯒꯤ ꯅꯣꯡꯗꯝꯅꯤ ꯏꯁꯣꯔ ꯃꯍꯥꯛꯀꯤ ꯀꯨꯝꯍꯩ꯫ ꯍꯧꯖꯤꯛꯇꯤ ꯕꯣꯌꯥꯏ ꯃꯁꯨꯇꯕꯨ ꯂꯥꯏꯅꯤꯡ ꯑꯣꯏꯗꯨꯅ ꯂꯩꯈꯤꯔꯝꯃꯤ꯫ ꯌꯨꯝꯗꯒꯤ ꯃꯄꯥꯜ ꯊꯣꯛꯀꯅꯤ ꯍꯥꯏꯐꯥꯎ ꯀꯥꯎꯈ꯭ꯔꯦ꯫ ꯅꯤꯁꯥ ꯍꯥꯏꯕꯗꯨꯁꯨ ꯑꯃꯠꯇ ꯁꯣꯛꯈꯤꯗ꯭ꯔꯦ꯫ ꯑꯗꯨꯛꯀꯤ ꯃꯇꯤꯛ ꯋꯥꯈꯜ ꯇꯥꯈ꯭ꯔꯦ꯫ ꯃꯄꯥꯅ ꯋꯥꯈꯜ ꯇꯥꯔꯛꯄꯗꯨ ꯎꯕꯗ ꯃꯆꯥꯁꯤꯡ ꯑꯃꯗꯤ ꯃꯥꯒꯤ ꯅꯨꯄꯤꯅꯆꯤꯡꯕꯁꯨ ꯍꯔꯥꯎꯅꯔꯝꯃꯤ꯫ ꯑꯁꯨꯝꯅ ꯕꯣꯌꯥꯏꯒꯤ ꯏꯃꯨꯡꯗꯨ ꯍꯔꯥꯎ ꯍꯔꯥꯎ ꯅꯨꯡꯁꯤ ꯆꯥꯟꯅꯅ ꯂꯩꯃꯤꯟꯅꯕ ꯌꯨꯝꯕꯥꯟ ꯍꯥꯏꯕꯗꯨ ꯑꯣꯏꯈꯤꯔꯝꯃꯤ꯫